ꯑꯁꯨꯝꯅ ꯊꯦꯟꯅꯩ ꯑꯗꯨꯅ ꯇꯦꯜꯍꯩꯕ ꯑꯗꯨ ꯑꯌꯨꯛ ꯅꯨꯃꯤꯗꯥꯡ ꯅꯥꯏꯅ ꯁꯦꯕꯥ ꯁꯦꯕꯤ ꯀꯌꯥ ꯅꯤꯡꯊꯤꯅ ꯇꯧꯕꯤꯕꯗꯒꯤ ꯍꯧꯒꯠꯄ ꯀꯥꯡꯈꯠꯄ ꯈꯔ ꯈꯔ ꯉꯝꯖꯔꯛꯂꯤ꯫ ꯃꯊꯟꯇ ꯆꯥꯕ ꯊꯛꯄꯁꯨ ꯉꯝꯂꯛꯂꯤ꯫ ꯇꯧꯕꯇꯕꯨ ꯃꯗꯣꯝ ꯆꯠꯊꯣꯛ ꯆꯠꯁꯤꯟ ꯇꯧꯖꯕꯗꯨꯗꯤ ꯉꯝꯖꯔꯝꯗꯦ꯫ ꯇꯦꯜꯍꯩꯕꯅ ꯃꯍꯥꯛꯀꯤ ꯀꯥꯗ ꯐꯝꯗꯨꯅ ꯂꯩꯕ ꯃꯇꯝꯅꯤ꯫ ꯊꯦꯟꯅꯩ ꯑꯗꯨꯁꯨ ꯆꯪꯂꯛꯏ꯫ ꯑꯗꯨꯒ, "ꯏꯕꯨꯡ, ꯏꯕꯨꯡ, ꯅꯁꯥꯁꯨ ꯌꯥꯝꯅ ꯐꯩ꯫ ꯑꯗꯨꯕꯨ ꯀꯥꯈꯨ ꯑꯁꯤꯒꯤ ꯃꯅꯨꯡꯗ ꯑꯁꯨꯝ ꯂꯩꯔꯕꯗꯤ ꯋꯥꯈꯜ ꯂꯧꯁꯤꯡꯒ ꯑꯃꯠꯇ ꯊꯣꯛꯂꯔꯣꯏ꯫ ꯃꯄꯥꯜꯗ ꯉꯥꯏꯍꯥꯛꯁꯨ ꯊꯣꯛꯇꯨꯅ ꯄꯣꯊꯥꯔꯨꯁꯤꯗꯅ꯫" ꯇꯦꯜꯍꯩꯕꯅ, "ꯍꯩꯁꯜ, ꯅꯕꯨꯡꯁꯨ ꯃꯄꯥꯜꯒꯤ ꯗ꯭ꯔꯤꯁ꯭ꯌ ꯎꯕ ꯐꯪꯂꯛꯇ꯭ꯔꯤꯕꯁꯤ ꯊꯥꯕꯨꯝ ꯑꯅꯤ ꯑꯍꯨꯝ ꯁꯨꯔꯛꯂꯤ꯫ ꯑꯩꯁꯨ ꯑꯀꯣꯏꯕꯒꯤ ꯐꯤꯕꯝ ꯑꯗꯨ ꯌꯥꯝꯅ ꯎꯅꯤꯡꯏ꯫ ꯅꯪꯕꯨ ꯑꯩ ꯁꯝꯗꯨꯅ ꯄꯨꯊꯣꯛꯄ ꯉꯝꯒꯗ꯭ꯔꯅꯤ?" ꯊꯦꯟꯅꯩꯅ, "ꯏꯕꯨꯡ, ꯅꯆꯜ ꯁꯝꯗꯨꯅ ꯄꯨꯊꯣꯛꯆꯒꯦ꯫ ꯑꯩꯒꯤ ꯂꯦꯡꯖꯨꯝ ꯑꯁꯤꯗ ꯀꯣꯟꯕꯤꯔꯛꯑꯣ꯫ ꯍꯪꯒꯣꯏꯒꯗ꯭ꯔꯥ?" ꯇꯦꯜꯍꯩꯕꯅ, "ꯀꯔꯤꯒꯤ ꯍꯪꯒꯣꯏꯒꯅꯤ? ꯃꯕꯨꯡꯅ ꯃꯆꯜꯒꯤ ꯃꯐꯝꯗ ꯁꯣꯛꯄ ꯄꯟꯕꯕꯨ ꯅꯪꯕꯨ ꯍꯩꯅꯒꯗ꯭ꯔꯅꯤ? ꯂꯩꯁꯥꯕꯤ ꯃꯄꯨꯡ ꯐꯥꯔꯕꯤ ꯅꯪꯕꯨ?" ꯊꯦꯟꯅꯩꯅ, "ꯂꯥꯛꯑꯣ ꯏꯕꯨꯡ, ꯂꯦꯡꯖꯨꯝꯗ, ꯅꯆꯜꯒꯤ ꯂꯦꯡꯖꯨꯝ ꯑꯁꯤꯗ ꯈꯨꯠ ꯌꯦꯠ ꯑꯗꯨꯅ ꯀꯣꯟꯕꯤꯔꯛꯂꯣ꯫ ꯑꯗꯨꯒ ꯈꯨꯠ ꯑꯁꯤꯅ ꯏꯕꯨꯡꯒꯤ ꯈ꯭ꯋꯥꯡ ꯑꯁꯤꯗ ꯑꯃꯨꯛ ꯀꯣꯟꯕꯤꯔꯒꯦ꯫ ꯑꯗꯨꯒ ꯇꯞꯂꯤ ꯇꯞꯂꯤ ꯊꯣꯛꯂꯒ ꯑꯩꯈꯣꯏꯒꯤ ꯂꯩꯀꯣꯜꯁꯤꯡꯗ ꯆꯪꯗꯅ ꯋꯥꯈꯜ ꯄꯣꯊꯥꯕ ꯑꯣꯏꯅ ꯁꯨꯝ ꯆꯠꯂꯨꯁꯤ꯫" ꯑꯗꯨꯝ ꯍꯥꯏꯅ ꯊꯦꯟꯅꯗꯨꯅ ꯇꯦꯜꯍꯩꯕꯗꯨꯕꯨ ꯁꯝꯗꯨꯅ ꯂꯩꯀꯣꯜ ꯑꯗꯨ ꯇꯝꯅ ꯑꯁꯨꯝ ꯑꯁꯨꯝ ꯄꯨꯊꯣꯔꯛꯂꯤ꯫ ꯑꯗꯨꯒ ꯑꯀꯣꯏꯕꯒꯤ ꯐꯤꯕꯝꯁꯤꯡ ꯑꯗꯨꯕꯨ ꯌꯦꯡꯃꯤꯟꯅꯔꯝꯃꯤ꯫ ꯋꯥꯔꯤ ꯀꯌꯥ ꯑꯃꯁꯨ ꯁꯥꯟꯅꯖꯔꯤ꯫ ꯍꯔꯥꯎ ꯇꯌꯥꯝꯅ ꯈꯨꯂꯥꯛꯄꯗꯨꯁꯨ ꯂꯩꯀꯣꯜ ꯑꯗꯨꯒꯤ ꯂꯩꯈꯣꯡ ꯁꯣꯝꯕꯤꯗꯨꯅ ꯂꯩꯖꯔꯤ꯫ ꯊꯦꯟꯅꯩ ꯑꯗꯨꯅ ꯇꯦꯜꯍꯩꯕꯕꯨ ꯁꯝꯗꯨꯅ ꯄꯨꯊꯣꯔꯛꯂꯤꯕꯗꯨ ꯎꯔꯤ꯫ ꯄꯥꯈꯪ ꯂꯩꯁꯥ ꯃꯄꯨꯡ ꯐꯥꯔꯕ ꯃꯆꯥ ꯑꯅꯤꯒꯤ ꯃꯇꯧ ꯑꯗꯨ ꯌꯦꯡꯖꯔꯒ ꯃꯊꯃꯣꯏ ꯑꯗꯨꯁꯨ ꯄꯦꯟꯖꯕ ꯐꯥꯎꯔꯝꯃꯤ꯫ ꯃꯈꯣꯏꯁꯨ ꯑꯁꯨꯝ ꯌꯦꯡ ꯌꯦꯡꯗꯨꯅ ꯂꯥꯛꯄꯅ ꯈꯨꯂꯥꯛꯄꯅ ꯂꯩꯈꯣꯡ ꯁꯣꯝꯂꯤꯕ ꯃꯄꯥ ꯑꯗꯨꯁꯨ ꯌꯧꯁꯤꯜꯂꯛꯂꯤ꯫ ꯈꯨꯂꯥꯛꯄꯅ, "ꯏꯕꯨꯡꯉꯣ ꯇꯦꯜꯍꯩꯕ, ꯅꯪꯗꯤ ꯌꯥꯝꯅ ꯀꯜꯂꯝꯂꯦꯗꯅ꯫ ꯅꯈꯣꯏꯕꯨ ꯋꯥꯗ꯭ꯔꯤꯕ꯭ꯔꯅꯦ? ꯂꯥꯛꯑꯣ ꯑꯁꯣꯝꯗꯁꯨ ꯉꯥꯏꯍꯥꯛ ꯋꯥꯔꯤ ꯋꯥꯇꯥꯏꯁꯨ ꯉꯥꯏꯍꯥꯛ ꯁꯥꯟꯅꯔꯁꯤ ꯏꯄꯥꯒ꯫ ꯅꯆꯟꯁꯨ ꯌꯥꯎꯁꯅꯨ꯫" ꯊꯦꯟꯅꯩꯅ, "ꯏꯄꯥ, ꯀꯔꯤ ꯋꯥꯔꯤ ꯑꯣꯏꯔꯕꯅꯣ? ꯑꯩꯁꯨ ꯇꯥꯕ ꯌꯥꯅꯤꯗꯅ?" "ꯂꯥꯛꯑꯣ ꯏꯕꯨꯡ, ꯆꯠꯂꯁꯤ꯫ ꯏꯄꯥꯅ ꯋꯥꯔꯤ ꯁꯥꯁꯤ ꯍꯥꯏꯔꯤꯌꯦ꯫ ꯀꯔꯤ ꯋꯥꯔꯤꯕꯨ ꯑꯣꯏꯗꯧꯔꯤꯕꯅꯣ?" ꯇꯦꯜꯍꯩꯕꯁꯨ, "ꯍꯣꯏ ꯆꯠꯁꯤ꯫ ꯀꯨꯏꯅ ꯂꯦꯞꯄꯒ ꯆꯠꯄꯁꯤ ꯌꯥꯝꯅ ꯋꯥꯏ꯫ ꯏꯄꯥꯅ ꯀꯔꯤ ꯍꯥꯏꯅꯤꯡꯂꯤꯕꯅꯣ ꯌꯦꯡꯂꯨꯔꯁꯤ꯫ ꯑꯩꯕꯨ ꯄꯨꯔꯣ ꯆꯠꯂꯁꯤ꯫" ꯈꯨꯂꯥꯛꯄꯅ, ꯊꯦꯟ, ꯅꯥꯕꯨꯡꯁꯦ ꯈꯔ ꯉꯥꯛꯄꯤꯌꯨ, ꯑꯃꯨꯛ ꯇꯨꯁꯤꯟꯒꯅꯤꯀꯣ꯫ ꯁꯦ, ꯁꯦ, ꯐꯝꯃꯨ, ꯐꯝꯃꯨ꯫ ꯑꯩꯈꯣꯏ ꯄꯨꯟꯅ ꯋꯥꯔꯤ ꯑꯃ ꯁꯥꯁꯤ꯫" ꯇꯦꯜꯍꯩꯕꯅ, "ꯏꯄꯥ, ꯀꯔꯤ ꯋꯥꯔꯤꯅꯣ? ꯅꯆꯥꯗꯒꯤ ꯀꯔꯤꯕꯨ ꯈꯪꯅꯤꯡꯂꯤꯕꯒꯦ?" ꯈꯨꯂꯥꯛꯄꯅ, "ꯏꯆꯥꯅꯨꯄꯥ, ꯏꯄꯥꯗ ꯋꯥ ꯂꯣꯠꯀꯦ ꯍꯥꯏꯕꯗꯤ ꯈꯟꯒꯅꯨ꯫ ꯅꯪꯁꯤ ꯑꯩꯒꯤꯁꯨ ꯏꯆꯥꯅꯤ, ꯑꯄꯣꯛꯄ ꯏꯆꯥꯃꯛꯅꯤ ꯍꯥꯏꯗꯨꯅ ꯈꯜꯂꯤꯕꯅꯤ꯫ ꯊꯦꯅꯩꯗꯒꯤ ꯀꯔꯤꯁꯨ ꯇꯥꯕ ꯂꯩꯇꯅ ꯃꯄꯨ ꯃꯍꯥꯛꯅ ꯈꯪꯂꯁꯅꯨ꯫ ꯅꯪꯒꯤ ꯄꯨꯟꯁꯤ ꯋꯥꯔꯤ ꯈꯔ ꯈꯪꯅꯤꯡꯏ꯫ ꯀꯔꯤꯒꯤ ꯅꯍꯥꯛꯅ ꯃꯐꯝ ꯈꯨꯗꯤꯡ ꯀꯣꯏꯅ ꯆꯠꯂꯤꯕꯅꯣ? ꯑꯗꯨꯒ ꯅꯍꯥꯛ ꯑꯁꯤ ꯀꯅꯥꯅꯣ? ꯏꯄꯥꯗ ꯁꯦꯡꯅ ꯈꯨꯝꯃꯨ꯫" ꯇꯦꯜꯍꯩꯕ ꯍꯧꯖꯤꯛꯇꯤ ꯃꯥꯒꯤ ꯄꯨꯟꯁꯤ ꯋꯥꯔꯤ ꯀꯌꯥ ꯑꯗꯨ ꯂꯤꯗꯨꯅ ꯇꯥꯍꯟꯕ ꯇꯥꯔꯝꯃꯤ꯫ ꯇꯁꯦꯡꯅꯃꯛꯇꯤ ꯃꯥꯒꯤ ꯄꯨꯟꯁꯤ ꯇꯥꯡꯀꯛ ꯈꯔ ꯑꯃꯗꯤ ꯀꯥꯎꯈ꯭ꯔꯕꯅꯤ꯫ ꯃꯁꯥꯃꯛꯁꯨ ꯃꯁꯥꯗ ꯇꯣꯏꯅ ꯋꯥꯍꯪ ꯍꯪꯗꯨꯅ ꯂꯥꯛꯂꯤꯕꯅꯤ꯫ ꯑꯗꯨꯕꯨ ꯄꯥꯎꯈꯨꯝꯗꯤ ꯐꯪꯖꯔꯝꯗꯦ꯫ ꯑꯗꯨꯃꯛ ꯑꯣꯏꯔꯕꯁꯨ ꯃꯥꯕꯨ ꯌꯣꯛꯄꯤ ꯊꯥꯛꯄꯤꯔꯛꯄꯒꯤ ꯂꯃꯟ ꯑꯣꯏꯅ ꯑꯈꯪꯕ ꯅꯤꯡꯁꯤꯡꯕ ꯈꯔ ꯑꯗꯨ ꯂꯤꯕ ꯍꯧꯔꯛꯏ꯫ "ꯃꯇꯝ ꯑꯗꯨ ꯑꯩꯅ ꯏꯟꯈꯠꯂꯛꯄ ꯃꯇꯝꯗꯅꯤ꯫ ꯌꯨꯝ ꯀꯩ ꯏꯪꯈꯣꯜ ꯁꯃꯟꯒꯤ ꯃꯇꯥꯡꯗ ꯌꯦꯠꯅꯕ ꯑꯃ ꯂꯥꯛꯈꯤ꯫ ꯑꯩꯒꯤ ꯏꯆꯤꯜ ꯏꯅꯥꯎ ꯄꯨꯟꯅ ꯃꯔꯤꯅꯤ, ꯅꯨꯄꯥ ꯑꯍꯨꯝꯅꯤ꯫ ꯑꯩꯅ ꯑꯍꯨꯝ ꯁꯨꯕꯅꯤ꯫ ꯑꯩꯒꯤ ꯏꯈꯥꯗ ꯏꯆꯜ ꯅꯨꯄꯤ ꯑꯃꯁꯨ ꯂꯩ꯫ ꯑꯩꯒꯤ ꯄꯥꯕꯨꯡ ꯑꯗꯨ ꯅꯨꯄꯤ ꯑꯅꯤ ꯂꯣꯜꯂꯝꯃꯤ꯫ ꯑꯩꯅ ꯈꯪꯂꯛꯄꯗ ꯏꯃꯥ ꯑꯍꯜ ꯑꯗꯨꯗꯤ ꯑꯇꯣꯞꯄ ꯅꯨꯄꯥ ꯑꯃꯗ ꯃꯌꯨꯝ ꯑꯃꯨꯛ ꯄꯥꯟꯈ꯭ꯔꯦ꯫ ꯑꯄꯤꯛꯄ ꯃꯆꯥꯅꯨꯄꯥ ꯑꯩꯒꯤꯅ ꯏꯌꯥꯝꯕ ꯑꯅꯤ ꯑꯗꯣ ꯊꯝꯂꯝꯂꯒ ꯑꯩꯅ ꯏꯃꯥꯒꯤ ꯈꯨꯖꯤ ꯈꯥꯗ ꯃꯤꯇꯝꯗ꯭ꯔꯤꯉꯩꯗ ꯑꯩꯒꯤ ꯏꯌꯥꯝꯕ ꯑꯅꯤ ꯑꯗꯣ ꯃꯃꯥ ꯌꯥꯎꯗꯅ ꯅꯥꯎꯌꯣꯛ ꯅꯥꯀꯣꯟꯕ ꯑꯁꯤ ꯑꯩꯒꯤ ꯄꯥꯕꯨꯡꯗ ꯑꯋꯥꯕ ꯍꯥꯏꯕꯗꯣ ꯑꯣꯏꯔꯝꯃꯤ꯫ ꯊꯕꯛ ꯊꯧꯔꯝ ꯀꯌꯥ ꯑꯍꯣꯕ ꯑꯣꯏꯈꯤ꯫ ꯑꯉꯥꯡ ꯑꯅꯤ ꯑꯗꯨꯒꯤꯁꯨ ꯑꯋꯥꯠꯄ ꯑꯋꯥꯠꯄ ꯀꯌꯥ ꯑꯣꯏꯔꯝꯃꯤ꯫ ꯈꯨꯜ ꯂꯩꯀꯥꯏꯒꯤ ꯏꯃꯥ ꯏꯅꯦꯁꯤꯡꯅ ꯌꯦꯡꯁꯤꯟꯕꯤꯔꯕꯁꯨ ꯃꯃꯥꯒꯤ ꯑꯋꯥꯠꯄ ꯍꯥꯏꯕꯗꯨꯗꯤ ꯀꯅꯥꯅꯁꯨ ꯃꯦꯟꯁꯤꯟꯕ ꯉꯝꯈꯤꯗꯦ꯫ ꯍꯣꯠꯅ ꯍꯣꯠꯅꯅ ꯌꯦꯡꯁꯤꯟ ꯌꯦꯡꯁꯤꯟꯅ ꯑꯋꯥꯕꯗꯤ ꯑꯃꯒꯤ ꯃꯊꯪꯗ ꯑꯃ ꯄꯔꯦꯡ ꯂꯦꯡꯗꯨꯅ ꯂꯥꯛꯈꯤꯔꯝꯃꯤ꯫ ꯃꯇꯥꯡ ꯑꯗꯨꯗ ꯑꯉꯥꯡ ꯑꯅꯤ ꯑꯗꯨꯒꯤ ꯈꯟ ꯑꯩꯒꯤ ꯄꯥꯕꯨꯡ ꯑꯗꯨꯅ ꯅꯨꯄꯤ ꯑꯅꯤ ꯁꯨꯕ ꯑꯃ ꯊꯤꯕꯤꯈꯤ꯫ ꯁꯥꯒꯩ ꯅꯥꯇꯩ ꯃꯤꯌꯥꯝꯅ ꯈꯔ ꯐꯒꯗ꯭ꯔꯥ ꯍꯥꯏꯗꯨꯅ ꯑꯩꯈꯣꯏꯒꯤ ꯄꯥꯕꯨꯡꯒꯤ ꯅꯨꯄꯤ ꯑꯇꯣꯟꯕꯤ ꯑꯗꯨ ꯑꯇꯩ ꯀꯅꯥꯁꯨ ꯅꯠꯇꯦ, ꯑꯩꯒꯤ ꯏꯃꯥ, ꯑꯩꯕꯨ ꯍꯦꯛ ꯄꯣꯛꯄꯤ ꯏꯃꯥ ꯇꯝꯐꯥꯁꯅꯥ ꯑꯗꯨꯕꯨꯅꯤ꯫ ꯏꯌꯥꯝꯕ ꯑꯍꯜ ꯑꯗꯨꯅ ꯆꯍꯤ 7 ꯁꯨꯔꯛꯄ, ꯏꯌꯥꯝꯕ ꯌꯥꯏꯃꯗꯨꯅ ꯆꯍꯤ 5 ꯁꯨꯔꯛꯄꯗ ꯑꯍꯨꯝꯁꯨꯕ ꯃꯆꯥꯅꯨꯄꯥ, ꯑꯩꯒꯤ ꯏꯃꯥ ꯇꯝꯐꯥꯁꯅꯥꯒꯤꯅ ꯑꯍꯥꯟꯕ ꯃꯆꯥꯅꯤꯄꯥ ꯄꯥꯝꯍꯩꯕꯗꯣ ꯇꯥꯏꯕꯪꯗ ꯈꯣꯡꯗꯥꯔꯛꯈꯤꯕꯅꯤ꯫ ꯑꯉꯥꯡ ꯅꯤꯄꯥ ꯃꯆꯥ ꯑꯗꯨꯗꯤ ꯅꯈꯣꯏ ꯈ꯭ꯋꯥꯏꯒꯤ ꯃꯃꯥꯡꯗ ꯋꯥꯔꯤ ꯂꯤꯔꯤꯕ ꯑꯩꯍꯥꯛ ꯑꯁꯤꯅꯤ꯫ ꯑꯁꯨꯝꯅ ꯃꯆꯤꯜ ꯃꯅꯥꯎ ꯑꯍꯨꯝ ꯑꯗꯨ ꯃꯃꯥ ꯃꯄꯥ ꯈꯥꯏꯗꯅ ꯑꯃꯠꯇ ꯑꯣꯏꯅ ꯋꯥꯈꯜ ꯇꯤꯟꯅꯅ ꯃꯃꯥ ꯃꯄꯥ ꯑꯗꯨꯅ ꯅꯨꯡꯉꯥꯏ ꯌꯥꯏꯐꯅ ꯑꯆꯥꯟ ꯃꯤꯔꯥꯏ ꯂꯩꯇꯅ ꯄꯨꯟꯅ ꯍꯔꯥꯎ ꯃꯤꯅꯣꯛ ꯀꯌꯥꯒ ꯂꯩꯃꯤꯟꯅꯔꯛꯈꯤꯕꯅꯤ꯫ ꯄꯤꯛꯂꯤꯉꯩꯗꯒꯤ ꯅꯨꯡꯁꯤ ꯆꯥꯟꯅꯅ ꯂꯩꯔꯛꯂꯕꯁꯨ ꯃꯤꯑꯣꯏ ꯈꯔꯒꯤ ꯊꯧꯁꯤꯟꯗꯒꯤ ꯑꯄꯣꯛꯄꯤꯅꯤ ꯄꯣꯛꯇꯕꯤꯅꯤ ꯍꯥꯏꯕꯒꯤ ꯋꯥꯐꯝ ꯀꯌꯥ ꯊꯣꯛꯂꯛꯈꯤꯔꯝꯃꯤ꯫ ꯏꯃꯨꯡ ꯑꯗꯨꯗ ꯑꯄꯣꯛꯄ ꯃꯄꯥ ꯑꯗꯨꯗꯤ ꯃꯆꯥꯁꯤꯡꯒꯤ ꯃꯔꯛꯇ ꯃꯀꯣꯛꯇ ꯃꯈꯨꯠ ꯍꯥꯞꯄ ꯍꯥꯏꯕꯗꯨ ꯑꯣꯏꯔꯝꯃꯤ꯫ ꯑꯆꯨꯝ ꯑꯔꯥꯟ ꯑꯐ ꯐꯠꯇ ꯈꯪꯂꯕꯁꯨ ꯃꯆꯥꯒꯤ ꯃꯐꯝꯗ ꯃꯆꯤꯜ ꯑꯃꯗꯤ ꯃꯍꯥꯛꯅ ꯃꯇꯝ ꯆꯨꯞꯄꯒꯤ ꯑꯣꯏꯅ ꯃꯦꯟꯗꯨꯅ ꯂꯩꯈꯤ꯫ ꯍꯥꯏꯅꯕ ꯂꯩ, "ꯇꯨꯔꯣꯟꯅꯕ ꯂꯥꯏ, ꯆꯨꯔꯣꯟꯅꯕ ꯂꯨꯏ" ꯍꯥꯏꯕ ꯑꯗꯨꯃꯛ ꯊꯣꯛꯂꯝꯃꯤ꯫ ꯃꯄꯥꯕꯨꯡꯒꯤ ꯋꯥ ꯉꯥꯡꯗꯕ ꯃꯇꯧ ꯑꯗꯨꯅ ꯐꯠꯇꯕ ꯌꯨꯝ ꯀꯥꯏꯔꯒ ꯍꯔꯥꯎꯕꯁꯤꯡꯅ ꯅꯥꯀꯣꯏꯅꯅ ꯏꯟꯁꯤꯟꯗꯨꯅ ꯆꯤꯔꯣꯟ ꯇꯧꯗꯨꯅ ꯃꯆꯤꯜ ꯃꯅꯥꯎ ꯑꯣꯏꯕꯒꯤ ꯃꯔꯤ ꯑꯗꯨꯕꯨ ꯊꯥꯗꯠꯅꯕ ꯃꯇꯝ ꯆꯨꯞꯄꯗ ꯍꯣꯠꯅꯔꯛꯏ꯫ ꯃꯇꯝ ꯑꯗꯨꯗ ꯐꯠꯇꯕ ꯀꯛꯁꯕꯤ ꯁꯥꯕ ꯃꯤꯑꯣꯏꯅ ꯃꯁꯤꯡ ꯑꯁꯨꯝ ꯑꯁꯨꯝ ꯍꯦꯟꯒꯠꯈꯤꯕꯅ ꯑꯆꯨꯝꯕꯕꯨ ꯑꯔꯥꯟꯕ ꯇꯥꯍꯟꯈꯤ꯫ ꯃꯃꯥ ꯇꯝꯄꯥꯁꯅꯥ ꯑꯗꯨꯕꯨ ꯑꯇꯣꯝꯕꯤꯅꯤ ꯐꯠꯇꯕꯤꯒꯤ ꯃꯤꯡꯊꯣꯜ ꯄꯤꯕꯤꯈꯤ꯫ ꯃꯃꯥ ꯑꯄꯣꯛꯄꯤ ꯑꯗꯨꯅ ꯏ ꯃꯇꯣꯝꯗꯒꯤ ꯍꯨꯟꯗꯣꯛꯂꯝꯗꯨꯅ ꯂꯝꯂꯥꯟꯕ ꯅꯤꯄꯥ ꯑꯃꯗ ꯃꯌꯨꯝ ꯄꯥꯟꯈ꯭ꯔꯕꯗ, ꯃꯃꯥꯒꯤ ꯑꯋꯥꯠꯄ ꯂꯥꯛꯂꯕꯗ, ꯃꯃꯥ ꯇꯝꯄꯥꯁꯅꯥ ꯑꯁꯤꯅ ꯏ ꯃꯇꯣꯝ ꯑꯣꯏꯔꯝꯗꯨꯅ ꯂꯩꯔꯝꯕꯗꯒꯤ ꯄꯤꯖ ꯄꯤꯊꯛ ꯅꯥꯎꯌꯣꯛ ꯅꯥꯎꯀꯣꯟ ꯇꯧꯕꯤꯕꯗꯒꯤ ꯉꯁꯤꯗꯤ ꯆꯥꯎꯕ ꯁꯔꯦꯞ ꯐꯥꯔꯛꯂꯤꯕꯅꯤ꯫ ꯃꯗꯨ ꯐꯥꯎꯕ ꯀꯥꯎꯈꯤꯔꯝꯃꯤ꯫ ꯃꯔꯛꯁꯤꯗ ꯄꯥꯝꯍꯩꯕꯗꯨꯗꯤ ꯃꯌꯥꯝ ꯃꯔꯛ ꯑꯁꯤꯗ ꯅꯥꯎꯁꯣꯟꯅꯅ ꯍꯤꯡꯖꯔꯝꯃꯤ꯫ ꯑꯗꯨꯕꯨ ꯃꯍꯥꯛꯇꯤ ꯅꯣꯡꯃꯇ ꯃꯌꯥꯝꯕ ꯑꯅꯤ ꯑꯁꯤꯕꯨ ꯃꯄꯥꯃꯛꯅꯤ ꯈꯟꯅ ꯃꯈꯣꯏꯒꯤ ꯌꯥꯊꯪ ꯇꯃꯛ ꯏꯟꯗꯨꯅ ꯂꯥꯛꯑꯝꯃꯤ꯫ ꯌꯥꯊꯪ ꯍꯤꯛꯇꯣꯛꯄ ꯅꯣꯡꯃꯇ ꯐꯥꯎꯕ ꯌꯥꯎꯔꯝꯗꯦ꯫ ꯃꯃꯤꯠꯅ ꯐꯥꯎꯕ ꯍꯪꯒꯠꯅ ꯌꯦꯡꯖꯔꯝꯗꯦ꯫ ꯑꯁꯨꯝꯅ ꯑꯣꯝꯗꯨꯅ ꯆꯥꯛꯂꯤꯕ ꯋꯥꯃꯩꯒꯨꯝꯂꯕ ꯏꯃꯨꯡ ꯑꯁꯤꯗ ꯃꯆꯤꯜ ꯃꯅꯥꯎ ꯑꯍꯨꯝꯃꯛ ꯆꯥꯎꯁꯤꯜꯂꯛꯈꯤꯔꯝꯃꯤ꯫ ꯃꯌꯨꯝ ꯃꯥꯏꯀꯩ ꯄꯥꯟꯕꯒꯤ ꯃꯇꯝꯁꯨ ꯌꯧꯁꯤꯜꯂꯛꯂꯤ꯫ ꯑꯗꯨꯕꯨ ꯄꯥꯝꯍꯩꯕꯗꯨꯗꯤ ꯃꯇꯝ ꯑꯗꯨꯗ ꯑꯉꯥꯡ ꯑꯃꯒꯨꯝꯅ ꯑꯁꯨꯝ ꯂꯦꯟꯖꯔꯝꯃꯤ꯫ ꯁꯥꯒꯩ ꯃꯥꯟꯅꯗꯕ, ꯂꯝ ꯈꯦꯠꯅꯕ ꯃꯐꯝ ꯀꯌꯥꯗꯒꯤ ꯃꯁꯥ ꯃꯁꯥꯒꯤ ꯂꯣꯏꯅꯕꯤ ꯑꯣꯏꯅꯕꯒꯤ ꯀꯌꯥꯔꯛ ꯄꯨꯁꯤꯜꯂꯛꯈꯤ꯫ ꯃꯁꯥꯒꯤ ꯁꯦꯟꯊꯣꯛ ꯑꯃꯠꯇ ꯂꯩꯇ꯭ꯔꯤꯉꯩ ꯃꯅꯥꯎ ꯑꯇꯣꯟꯕ ꯄꯥꯝꯍꯩꯕꯗꯨꯗꯤ ꯃꯁꯥꯒꯤ ꯍꯨꯃꯥꯡ ꯃꯃꯜꯅ ꯇꯥꯟꯖꯕ ꯁꯦꯜ ꯀꯌꯥ ꯑꯃꯁꯨ ꯇꯨꯡꯁꯤꯟꯖꯔꯝꯃꯤ꯫ ꯁꯦꯜꯁꯤꯡ ꯑꯗꯨꯕꯨꯁꯨ ꯃꯁꯥꯒꯤ ꯃꯔꯅꯥꯏ ꯑꯣꯏꯅꯁꯨ ꯁꯤꯖꯤꯟꯅꯔꯝꯗꯦ꯫ ꯍꯔꯥꯎ ꯇꯌꯥꯝꯅ ꯃꯇꯩꯃ ꯑꯅꯤ ꯐꯪꯖꯔꯦ ꯍꯥꯏꯗꯨꯅ ꯅꯥꯎꯊꯤ ꯁꯥꯖꯔꯝꯃꯤ꯫ ꯃꯇꯝꯒꯤ ꯈꯣꯡꯂꯩꯒꯤ ꯃꯇꯨꯡ ꯏꯟꯅ ꯃꯌꯥꯝꯕ ꯑꯅꯤ ꯑꯗꯨꯒꯤ ꯃꯆꯥ ꯌꯥꯎꯁꯤꯜꯂꯛꯂꯝꯃꯤ꯫ ꯂꯩꯅꯅꯕ ꯂꯝ ꯍꯦꯟꯅ ꯗꯔꯀꯥꯔ ꯑꯣꯏꯔꯛꯈꯤ꯫ ꯑꯄꯣꯛꯄ ꯃꯄꯥꯕꯨꯡ ꯑꯗꯨꯁꯨ ꯅꯨꯄꯤ ꯑꯉꯥꯡ ꯂꯩꯔꯦ ꯍꯥꯏꯗꯨꯅ ꯂꯝꯁꯨ ꯍꯦꯟꯅ ꯄꯤꯕꯤꯔꯝꯃꯤ꯫ ꯑꯗꯨꯒ ꯑꯁꯣꯝꯗꯅ ꯀꯥ ꯑꯄꯤꯛꯄ ꯑꯃꯗ ꯃꯃꯥ ꯃꯄꯥ ꯃꯆꯜ ꯑꯃꯗꯤ ꯄꯥꯝꯍꯩꯕꯗꯨ ꯆꯤꯜꯂꯁꯨ ꯆꯤꯟꯅ ꯂꯩꯖꯔꯝꯃꯤ꯫ ꯑꯄꯦꯟ ꯄꯦꯟꯗ ꯃꯣꯠ ꯑꯃꯠꯇꯁꯨ ꯐꯣꯡꯗꯣꯛꯄ ꯇꯧꯈꯤꯗꯦ꯫ ꯃꯇꯝ ꯈꯔ, ꯆꯍꯤ ꯈꯔꯒꯤ ꯃꯇꯨꯡ ꯂꯝ ꯌꯦꯟꯅꯅꯕꯒꯤꯗꯃꯛ ꯋꯥꯐꯝ ꯀꯌꯥ ꯂꯥꯛꯈꯤ꯫ ꯑꯗꯨꯕꯨ ꯑꯄꯣꯛꯄ ꯃꯄꯥꯅ ꯌꯥꯔꯝꯗꯦ꯫ ꯃꯍꯥꯛꯅ ꯀꯜꯂꯤꯉꯩ ꯃꯆꯤꯜ ꯃꯅꯥꯎ ꯑꯣꯏꯕꯒꯤ ꯃꯔꯤ ꯑꯁꯤ ꯇꯠꯅꯈꯤꯅꯤ ꯍꯥꯏꯗꯨꯅ ꯌꯥꯔꯝꯗꯦ꯫ ꯋꯥꯐꯝ ꯑꯗꯨꯗꯒꯤ ꯑꯄꯣꯛꯄ ꯃꯄꯥ ꯑꯁꯤꯅ ꯐꯥꯎꯕ ꯈꯨꯠ ꯊꯥꯕ ꯉꯝꯂꯛꯈꯤꯕꯅꯤ꯫ ꯃꯆꯥ ꯑꯇꯣꯟꯕ ꯄꯥꯝꯍꯩꯕꯁꯤꯅ ꯍꯦꯟꯅ ꯆꯥꯛꯊꯨꯡ ꯍꯦꯟꯈ꯭ꯔꯒꯅꯤ꯫ ꯃꯥꯅ ꯍꯦꯛ ꯅꯨꯄꯤ ꯊꯤꯔꯛꯄ ꯃꯇꯝ ꯉꯥꯏꯔꯤꯕꯅꯤ꯫ ꯆꯥꯛꯍꯣꯟꯈ꯭ꯔꯕꯗꯤ ꯍꯦꯟꯅ ꯑꯃꯨꯛ ꯂꯝ ꯁꯝꯄꯇꯤ ꯍꯦꯟꯈ꯭ꯔꯒꯅꯤ ꯍꯥꯏꯕꯒꯤ ꯑꯄꯤꯛꯄ ꯋꯥꯈꯜ ꯑꯗꯨꯅ ꯍꯦꯛ ꯄꯣꯛꯄ ꯃꯄꯥ ꯑꯗꯨ ꯐꯥꯎꯕ ꯅꯨꯡꯁꯤꯕ ꯉꯝꯈꯤꯗꯦ꯫ ꯄꯥꯝꯍꯩꯕꯒꯤ ꯃꯌꯥꯝꯕ ꯑꯅꯤ ꯑꯗꯣ, ꯑꯗꯨꯒꯤ ꯃꯊꯛꯇ ꯃꯣꯏꯕꯨ ꯆꯥꯎꯅꯕ ꯏ ꯃꯇꯨꯝꯗꯒꯤ ꯌꯣꯛꯆꯔꯛꯄꯤ ꯃꯃꯥ ꯇꯝꯐꯥꯁꯅꯥ ꯑꯗꯨꯕꯨ ꯂꯥꯟꯅ ꯄꯥꯎꯊꯣꯛꯄꯤꯕ, ꯑꯁꯣꯏꯕ ꯑꯣꯏꯍꯟꯕ, ꯂꯩꯀꯥꯏ ꯈꯨꯜ ꯑꯁꯤꯗ ꯂꯥꯟꯅ ꯂꯥꯟꯅ ꯄꯥꯎꯊꯣꯛꯄꯤꯔꯤ꯫ ꯑꯁꯨꯝꯅ ꯀꯥꯡꯈꯣꯡ ꯆꯥꯏꯕ ꯍꯧꯔꯛꯄ ꯃꯇꯝ ꯑꯁꯤꯗ ꯃꯃꯥ ꯑꯍꯜ ꯊꯝꯆꯥ ꯑꯗꯨꯕꯨ ꯅꯍꯧꯅꯅ ꯃꯆꯥ ꯅꯨꯡꯁꯤꯕꯒꯤ ꯃꯤꯡꯗ ꯌꯨꯝ ꯑꯗꯨꯗ ꯈꯨꯠ ꯊꯤꯡꯖꯤꯜꯂꯛꯄ ꯑꯃꯗꯤ ꯃꯆꯥꯁꯤꯡ ꯑꯁꯤꯕꯨ ꯃꯥꯗꯤ ꯂꯥꯟꯈꯤꯗꯕꯅꯤ, ꯃꯥꯕꯨ ꯅꯨꯡꯁꯤꯗꯕꯗꯒꯤ ꯂꯩꯀꯥꯏ ꯈꯨꯜ ꯑꯃꯗꯤ ꯃꯥꯒꯤ ꯃꯄꯥꯕꯨꯡ ꯑꯁꯤꯅ ꯑꯁꯣꯏꯕ ꯑꯃꯗ ꯈꯨꯗꯣꯡꯆꯥꯕ ꯂꯧꯗꯨꯅ ꯌꯨꯝ ꯑꯁꯤꯗꯒꯤ ꯇꯥꯟꯊꯣꯛꯄꯤꯔꯛꯈꯤꯕꯅꯤ ꯍꯥꯏꯗꯨꯅ ꯂꯥꯟꯅ ꯋꯥꯈꯜꯁꯤꯡ ꯑꯗꯨꯕꯨ ꯆꯥꯝꯊꯣꯛꯄ ꯑꯣꯏꯅ ꯍꯧꯔꯛꯏ꯫ ꯃꯌꯥꯝꯕ ꯑꯅꯤ ꯑꯗꯨꯁꯨ ꯃꯃꯥ ꯊꯝꯆꯥꯒꯤ ꯋꯥ ꯑꯗꯨꯕꯨ ꯂꯧꯗꯨꯅ ꯃꯃꯥꯇꯣꯟ ꯇꯝꯐꯥꯁꯅꯥ ꯑꯁꯤꯕꯨ ꯎꯁꯤꯠ ꯊꯑꯣꯏꯗꯕ ꯃꯃꯥꯒꯤ ꯃꯀꯥꯗ ꯃꯍꯥꯛꯅ ꯌꯦꯠꯁꯤꯜꯂꯛꯂꯤꯕꯅꯤ ꯍꯥꯏꯗꯨꯅ ꯄꯣꯡꯅ ꯍꯥꯏꯕ ꯉꯝꯂꯛꯂꯝꯃꯤ꯫ ꯃꯃꯥ ꯃꯃꯥꯒꯤ ꯍꯀꯜꯗ ꯃꯆꯤꯜ ꯃꯅꯥꯎ ꯃꯔꯤꯒꯤ ꯃꯔꯛꯇ ꯅꯄꯥꯛ ꯅꯄꯥꯛ ꯇꯥꯔꯛꯂꯝꯃꯤ꯫ ꯃꯁꯤꯗ ꯊꯣꯛꯅꯕ, ꯃꯁꯤꯗ ꯇꯥꯅꯕ ꯁꯤꯜꯂꯤꯕ ꯈꯨꯔꯛꯀꯤ ꯏꯅ ꯂꯥꯏ ꯁꯥꯕ ꯇꯞꯅ ꯇꯞꯅ ꯍꯦꯟꯖꯤꯜꯂꯛꯏ꯫ ꯑꯍꯜꯒꯤ ꯃꯆꯥ, ꯑꯇꯣꯟꯕꯤꯒꯤ ꯃꯆꯥ ꯍꯥꯏꯗꯨꯅ ꯃꯆꯤꯜ ꯃꯅꯥꯎ ꯑꯣꯏꯕꯒꯤ ꯃꯔꯤ ꯑꯗꯨꯕꯨ ꯃꯥꯒꯤ ꯃꯥꯒꯤ ꯅꯨꯄꯤꯁꯤꯡ ꯑꯗꯨꯅ ꯐꯥꯊꯕꯤꯕ ꯊꯝꯕꯤꯕꯒꯤ ꯃꯍꯨꯠꯇ ꯃꯃꯥ ꯃꯆꯥ, ꯃꯅꯦꯝ ꯃꯃꯧꯁꯤꯡꯒꯤ ꯃꯔꯛꯇ ꯑꯆꯧꯕ ꯄꯜ ꯑꯃ ꯊꯣꯟꯖꯤꯟꯕꯤꯕ ꯍꯦꯟꯅ ꯌꯥꯎꯁꯤꯜꯂꯝꯃꯤ꯫ ꯄꯥꯝꯍꯩꯕꯒꯤ ꯃꯄꯥ ꯖꯤꯂꯥ ꯁꯥ ꯑꯗꯨꯁꯨ ꯃꯆꯥꯒꯤ ꯑꯃꯗꯤ ꯃꯃꯧꯒꯤ ꯃꯐꯝꯗ ꯌꯥꯝꯅ ꯋꯥꯔꯧꯖꯈꯤ꯫ ꯃꯇꯝ ꯑꯁꯤꯗꯗ ꯅꯤꯡꯉꯝꯗꯕꯁꯨ ꯀꯌꯥ ꯐꯥꯎꯔꯛꯈꯤ꯫ ꯑꯗꯨꯕꯨ ꯊꯣꯛꯂꯤꯕ ꯏꯔꯥꯡ ꯑꯁꯤꯒꯤ ꯃꯇꯥꯡꯗ ꯋꯥ ꯇꯥꯅꯐꯝꯁꯨ ꯂꯩꯈꯤꯗꯦ꯫ ꯅꯨꯡ ꯑꯅꯤꯒꯤ ꯃꯔꯛꯇ ꯍꯥ ꯑꯣꯏꯕ ꯍꯥꯏꯕꯗꯨ ꯑꯣꯏꯔꯝꯃꯤ꯫ ꯑꯁꯨꯝꯅ ꯀꯨꯏꯅ ꯁꯥꯡꯅ ꯅꯤꯡꯉꯥꯏ ꯁꯪꯗꯥꯅꯅ ꯂꯩꯔꯕꯗꯤ ꯑꯁꯤ ꯑꯅꯥ ꯁꯣꯏꯗꯅ ꯊꯣꯛꯂꯒꯅꯤ꯫ ꯑꯩꯁꯨ ꯑꯍꯜ ꯍꯥꯏꯕꯗꯨ ꯑꯣꯏꯔꯛꯂꯤ꯫ ꯀꯔꯤꯒꯨꯝꯕ ꯃꯄꯥ ꯑꯣꯏꯕ ꯃꯍꯥꯛꯅ ꯐꯠꯇ ꯅꯨꯡꯗ ꯊꯣꯛꯈ꯭ꯔꯕꯗꯤ ꯀꯌꯥ ꯋꯥꯌꯣꯡ ꯆꯥꯔꯔꯣꯏ꯫ ꯑꯃꯗꯤ ꯃꯥꯒꯤ ꯂꯣꯏꯅꯕꯤ ꯇꯝꯐꯥꯁꯅꯥꯒꯤ ꯇꯨꯡ ꯈꯜꯂꯒ ꯃꯆꯥꯁꯤꯡꯗ ꯂꯩꯔꯤꯕ ꯏꯪꯈꯣꯜ ꯁꯝꯕꯟ ꯂꯝ ꯊꯨꯝ ꯑꯁꯤ ꯌꯦꯟꯊꯣꯛꯄꯤꯍꯧꯔꯒꯦ ꯍꯥꯏꯗꯨꯅ ꯈꯜꯂꯛꯂꯝꯃꯤ꯫ ꯅꯣꯡꯃꯒꯤ ꯅꯨꯃꯤꯠꯅꯤ, ꯃꯃꯥ ꯇꯝꯐꯥꯁꯅꯥ ꯃꯄꯥ ꯖꯤꯂꯥꯁꯥ ꯑꯅꯤꯅ ꯃꯆꯥꯁꯤꯡꯒꯤ ꯃꯐꯝꯗ ꯂꯝ ꯌꯦꯜꯂꯒꯦ ꯍꯥꯏꯗꯨꯅ ꯃꯆꯥ ꯃꯃꯧꯁꯤꯡꯅ ꯂꯥꯛꯄ ꯑꯗꯨ ꯀꯥ ꯑꯃꯗ ꯐꯝꯗꯨꯅ ꯉꯥꯏꯔꯝꯃꯤ꯫ ꯄꯥꯝꯍꯩꯕ ꯑꯃꯗꯤ ꯃꯆꯥꯅꯨꯄꯤ ꯑꯇꯣꯟꯕꯤ ꯁꯤꯟꯊꯥꯉꯝꯕꯤ ꯑꯗꯨꯗꯤ ꯃꯕꯨꯡ ꯃꯅꯝꯃ, ꯃꯌꯥꯝꯕ ꯃꯇꯩꯃ, ꯃꯈꯣꯏ ꯃꯔꯤꯕꯨ ꯂꯥꯛꯄ ꯑꯗꯨꯕꯨ ꯉꯥꯏꯕ ꯌꯥꯎꯖꯔꯝꯃꯤ꯫ ꯉꯥꯏꯍꯥꯛ ꯉꯥꯏꯔꯕ ꯃꯇꯨꯡ ꯃꯌꯥꯝꯅ ꯋꯥ ꯈꯟꯅꯒꯗꯧꯔꯤꯕ ꯀꯥ ꯑꯗꯨꯗ ꯃꯆꯥꯅꯤꯄꯥ ꯑꯍꯜ ꯈꯦꯂꯦꯝꯕ, ꯃꯥꯒꯤ ꯂꯣꯏꯅꯕꯤ ꯂꯂꯤꯇꯥꯕꯤ ꯑꯃꯗꯤ ꯃꯆꯥꯅꯤꯄꯥ ꯌꯥꯏꯃ ꯁꯅꯥꯇꯣꯝꯕ, ꯃꯥꯒꯤ ꯂꯣꯏꯅꯕꯤ ꯃధꯨꯕꯂꯥ ꯑꯗꯨ ꯀꯥ ꯑꯗꯨꯗ ꯏꯟꯅ ꯏꯟꯅꯗꯨꯅ ꯄꯔꯦꯡ ꯄꯔꯦꯡ ꯁꯥꯅ ꯆꯪꯉꯛꯑꯝꯃꯤ꯫ ꯑꯗꯨꯒ ꯈ꯭ꯋꯥꯏꯒꯤ ꯑꯔꯣꯏꯕꯗ ꯖꯤꯂꯥꯁꯥꯒꯤ ꯅꯨꯄꯤ ꯑꯍꯜ ꯑꯣꯏꯔꯝꯕꯤ ꯊꯝꯆꯥꯒꯤ ꯃꯕꯨꯡ ꯈꯣꯂꯦꯟꯖꯤꯠ ꯑꯗꯨꯁꯨ ꯑꯅꯣꯛ ꯑꯃꯨꯕ ꯑꯃ ꯎꯞꯁꯤꯜꯂꯒ ꯀꯥ ꯑꯗꯨꯗ ꯃꯨꯛꯇꯅ ꯆꯪꯂꯛꯏ꯫ ꯖꯤꯂꯥꯁꯥꯅ, "ꯈꯦꯂꯦꯝꯕ, ꯂꯥꯛꯂꯤꯕꯁꯤ ꯀꯅꯥꯅꯣ? ꯀꯔꯤꯒꯤ ꯃꯤꯐꯝ ꯑꯁꯤꯗ ꯃꯤꯇꯣꯞ ꯄꯨꯔꯛꯂꯤꯕꯅꯣ?" ꯈꯣꯂꯦꯟꯖꯤꯠꯅ, "ꯀꯔꯤꯅꯣ ꯏꯁꯦꯟ? ꯅꯪ ꯑꯩꯕꯨ ꯈꯪꯗ꯭ꯔꯕ꯭ꯔꯅꯤ? ꯏꯃꯥ ꯈꯦꯂꯦꯝꯕ ꯑꯃꯗꯤ ꯁꯅꯥꯇꯣꯝꯕꯒꯤ ꯃꯥꯃꯅꯤ꯫ ꯑꯩꯅ ꯂꯥꯛꯂꯤꯕꯁꯤ ꯀꯔꯤ ꯀꯥꯏꯕꯒꯦ?" ꯖꯤꯂꯥꯁꯥꯅ, "ꯏꯃꯨꯡ ꯃꯅꯨꯡꯒꯤ ꯋꯥ ꯈꯟꯅꯕꯗ ꯃꯤꯇꯣꯞ ꯌꯥꯎꯕꯁꯤ ꯀꯌꯥ ꯅꯨꯡꯉꯥꯏꯔꯔꯣꯏ꯫ ꯈꯟꯅꯔꯛꯄ ꯋꯥꯐꯝ ꯑꯗꯨ ꯀꯣꯟꯅ ꯈꯪꯂꯒꯅꯤ꯫ ꯍꯧꯖꯤꯛꯀꯤꯗꯤ ꯑꯗꯣꯝ ꯃꯄꯥꯜꯗ ꯃꯇꯝ ꯈꯔ ꯉꯥꯏꯕꯤꯔꯝꯃꯨ꯫ ꯋꯥꯁꯤ ꯊꯣꯏꯅ ꯀꯥꯏꯗꯦꯗ꯫ ꯀꯔꯤ ꯍꯥꯏꯒꯅꯤ?" ꯈꯣꯂꯦꯟꯖꯤꯠ ꯖꯤꯂꯥꯁꯥꯒꯤ ꯋꯥꯁꯤ ꯇꯥꯕꯗ ꯌꯥꯝꯅ ꯁꯥꯎꯅꯤꯡꯂꯛꯂꯝꯃꯤ꯫ ꯑꯗꯨꯕꯨ ꯃꯁꯥ ꯑꯗꯨ ꯐꯥꯖꯤꯟꯖꯔꯝꯃꯤ꯫ ꯑꯈꯥꯕ ꯃꯤꯠꯌꯦꯡ ꯑꯃꯒ ꯖꯤꯂꯥꯁꯥꯗ ꯌꯦꯡꯉꯝꯃꯒ ꯌꯥꯝꯅ ꯁꯥꯎꯅ ꯀꯥ ꯑꯗꯨꯗꯒꯤ ꯊꯣꯛꯈ꯭ꯔꯤ꯫ ꯑꯗꯨꯒ ꯃꯃꯥꯛ ꯑꯅꯤꯗ ꯑꯁꯨꯝꯅ ꯍꯥꯏꯔꯛꯂꯝꯃꯤ, "ꯇꯥꯕ꯭ꯔꯥ? ꯅꯈꯣꯏ ꯑꯅꯤ ꯑꯩꯅ ꯅꯈꯣꯏꯒꯤ ꯅꯐꯝꯗ ꯁꯤꯟꯅꯈꯤꯕ ꯀꯌꯥ ꯑꯗꯨ ꯑꯔꯦꯝꯕ ꯇꯥꯍꯟꯒꯅꯨ꯫ ꯑꯩ ꯃꯄꯥꯜꯗ ꯉꯥꯏꯔꯝꯂꯒꯦ" ꯍꯥꯏꯔꯝꯗꯨꯅ ꯃꯄꯥꯜ ꯇꯝꯅ ꯊꯣꯛꯈ꯭ꯔꯤ꯫ ꯄꯥꯝꯍꯩꯕꯒꯤ ꯃꯄꯥꯕꯨꯡ ꯖꯤꯂꯥꯁꯥ, ꯈꯦꯂꯦꯝꯕ ꯑꯃꯗꯤ ꯁꯅꯥꯇꯣꯝꯕ ꯑꯅꯤꯅ ꯇꯧꯔꯛꯂꯤꯕ ꯃꯑꯣꯡ ꯑꯁꯤꯗ ꯌꯥꯝꯅ ꯅꯨꯡꯉꯥꯏꯇꯕ, ꯄꯦꯟꯗꯕ ꯈꯔꯗꯤ ꯐꯥꯎꯖꯔꯝꯃꯤ꯫ ꯑꯗꯨꯕꯨ ꯃꯍꯥꯛꯀꯤ ꯂꯣꯏꯅꯕꯤ ꯇꯝꯐꯥꯁꯅꯥꯅ ꯑꯁꯥꯎꯕꯗꯨꯕꯨ ꯂꯣꯟꯅ ꯊꯦꯝꯖꯤꯟꯕꯤꯔꯝꯃꯤ꯫ ꯃꯄꯥꯕꯨꯡꯅ, "ꯏꯆꯥꯁꯥ, ꯃꯔꯨ ꯑꯣꯏꯅ ꯅꯈꯣꯏ ꯃꯔꯤ ꯌꯥꯝꯅ ꯃꯨꯟꯅ ꯇꯥꯔꯣ꯫ ꯍꯧꯖꯤꯛ ꯐꯥꯎꯒꯤꯗꯤ ꯅꯈꯣꯏꯒꯤ ꯅꯅꯥꯎ ꯄꯥꯝꯍꯩꯕꯁꯤ ꯃꯌꯨꯝ ꯃꯥꯏꯀꯩ ꯄꯥꯟꯗ꯭ꯔꯤ꯫ ꯑꯗꯨꯕꯨ ꯍꯧꯖꯤꯛ ꯐꯥꯎꯗꯤ ꯃꯄꯥ ꯃꯃꯥ ꯄꯥꯝꯍꯩꯕ ꯑꯃꯗꯤ ꯅꯈꯣꯏ ꯃꯤꯌꯥꯝꯒꯤ ꯅꯆꯜ ꯑꯇꯣꯟꯕꯤ ꯁꯤꯟꯊꯥꯉꯝꯕꯤꯒ ꯑꯩꯈꯣꯏ ꯃꯔꯤ ꯄꯨꯟꯅ ꯆꯥꯔꯤ꯫ ꯑꯗꯨꯗ ꯅꯈꯣꯏꯅ ꯄꯦꯟꯗ꯭ꯔꯗꯅ ꯂꯝ ꯑꯣꯟꯊꯣꯛꯅꯔꯁꯤ, ꯌꯦꯟꯅꯔꯁꯤ ꯍꯥꯏꯔꯕꯅꯤꯅ ꯃꯄꯥ ꯑꯩꯅ ꯀꯜꯂꯤꯉꯩꯗ ꯁꯣꯏꯗꯅ ꯅꯥꯈꯩ ꯁꯦꯡꯂꯒꯅꯤ꯫" ꯑꯗꯨꯕꯨ ꯈꯦꯂꯦꯝꯕ ꯃꯆꯥꯅꯤꯄꯥ ꯑꯍꯜ ꯑꯗꯨꯅ ꯈꯣꯜ ꯈꯔ ꯀꯜꯂꯞꯅ ꯍꯥꯏꯔꯛꯏ, "ꯀꯔꯤꯅꯣ ꯄꯥꯕꯨꯡ? ꯑꯩꯈꯣꯏ ꯏꯁꯥ ꯏꯁꯥꯒꯤ ꯃꯐꯝꯗ ꯂꯩꯕ ꯄꯥꯝꯃꯤ꯫ ꯀꯔꯤꯅꯣ ꯄꯥꯕꯨꯡꯅ ꯑꯃꯨꯛ ꯀꯣꯆꯤ ꯊꯥꯡꯅ ꯋꯥꯉꯥꯡ ꯇꯧꯔꯛꯂꯤꯕꯁꯤ?" ꯃꯄꯥꯕꯨꯡꯅ, "ꯈꯦꯂꯦꯝꯕ, ꯋꯥ ꯃꯔꯛ ꯊꯠꯂꯛꯀꯅꯨ꯫ ꯑꯍꯜ ꯑꯃꯅ ꯋꯥ ꯉꯥꯡꯂꯕꯗꯤ ꯀꯔꯤ ꯂꯩꯕꯒꯦ ꯍꯥꯏꯗꯅ ꯃꯨꯟꯅ ꯇꯥꯕ ꯇꯝꯃꯨ꯫ ꯐꯔꯕꯁꯨ ꯐꯠꯇ꯭ꯔꯕꯁꯨ ꯑꯩ ꯑꯁꯤ ꯅꯈꯣꯏꯕꯨ ꯄꯣꯛꯂꯤꯕ ꯅꯄꯥꯅꯤꯀꯣ꯫" ꯇꯝꯐꯥꯁꯅꯥꯅ, "ꯃꯣꯏ ꯄꯥꯕꯨꯡ, ꯑꯁꯥꯎꯕꯗꯣ ꯈꯔ ꯐꯥꯊꯕꯤꯌꯣ꯫ ꯀꯩꯗꯧꯕꯒꯦ? ꯏꯆꯥꯁꯤꯡ ꯑꯁꯤ ꯑꯩꯈꯣꯏꯅ ꯃꯈꯣꯏꯒꯤ ꯃꯅꯤꯡ ꯊꯨꯡꯍꯟꯕ ꯀꯔꯤꯁꯨ ꯉꯝꯗꯕꯁꯤꯗ ꯃꯈꯣꯏꯁꯨ ꯑꯩꯈꯣꯏꯗ ꯄꯦꯟꯖꯗꯗꯅ ꯇꯧꯔꯤꯕꯅꯤ꯫ ꯀꯔꯤꯕꯨ ꯁꯥꯎꯐꯝ ꯊꯣꯛꯄꯒꯦ?" ꯃꯄꯥ ꯖꯤꯂꯥꯁꯥꯅ ꯋꯥꯈꯜ ꯃꯨꯟꯅ ꯈꯜꯂꯕ ꯃꯇꯨꯡ ꯑꯁꯨꯝꯅ ꯑꯃꯨꯛ ꯃꯈꯥ ꯇꯥꯔꯛꯂꯝꯃꯤ, "ꯏꯃꯧꯁꯤꯡ, ꯅꯈꯣꯏꯁꯨ ꯃꯨꯟꯅ ꯇꯥꯔꯣ꯫ ꯏꯄꯥ ꯋꯥꯔꯤ ꯂꯣꯏꯗ꯭ꯔꯤꯉꯩꯗ ꯋꯥ ꯃꯔꯛ ꯀꯅꯥꯁꯨ ꯊꯠꯂꯛꯀꯅꯨꯀꯣ꯫ ꯍꯩꯁꯥꯁꯥ, ꯏꯃꯧꯁꯥ, ꯍꯟꯗꯛꯀꯤ ꯊꯥ ꯑꯁꯤꯗ ꯅꯨꯃꯤꯠ ꯑꯐꯕ ꯑꯃꯗꯤ ꯅꯈꯣꯏ ꯂꯣꯏꯅꯃꯛ ꯁꯨꯇꯤ ꯂꯩꯕ ꯃꯇꯝ ꯑꯗꯨꯗ ꯂꯝ ꯑꯁꯤ ꯁꯦꯠꯅ ꯈꯥꯏꯅꯔꯒꯅꯤꯀꯣ꯫ ꯇꯧꯕꯇꯕꯨ ꯅꯃꯥ ꯅꯄꯥ ꯑꯣꯏꯔꯤꯕ ꯑꯩꯈꯣꯏ ꯑꯅꯤꯒꯤꯁꯨ ꯂꯝ ꯌꯦꯟꯕꯗ ꯁꯔꯨꯛ ꯑꯃ ꯍꯦꯟꯒꯠꯅ ꯃꯉꯥ ꯊꯣꯛꯅ ꯌꯦꯟꯒꯗꯕꯅꯤ꯫ ꯅꯃꯥ ꯅꯄꯥ ꯀꯣꯟꯕ ꯉꯝꯕ ꯑꯩꯈꯣꯏꯕꯨ ꯌꯦꯡꯁꯤꯟꯕ ꯉꯝꯕꯗꯨꯗ ꯍꯌꯦꯡꯋꯥꯏ ꯑꯩꯈꯣꯏꯅ ꯂꯩꯈꯤꯗ꯭ꯔꯕ ꯃꯇꯝꯗ ꯂꯝ ꯁꯔꯨꯛ ꯑꯗꯨꯕꯨ ꯅꯈꯣꯏ ꯀꯅꯥꯅꯣ ꯑꯃꯒꯤ ꯃꯤꯡꯗ ꯑꯣꯜꯂꯝꯒꯅꯤ꯫ ꯃꯗꯨꯗ ꯑꯌꯦꯠꯄ ꯂꯥꯛꯇꯅꯕꯒꯤꯗꯃꯛ ꯑꯩꯅ ꯑꯏꯕ ꯆꯦꯔꯣꯜ ꯑꯣꯏꯅ ꯊꯝꯂꯒꯅꯤ꯫ ꯈꯜꯂꯨ, ꯃꯨꯟꯅ ꯈꯜꯂꯨ꯫ ꯅꯈꯣꯏ ꯄꯤꯕꯥ ꯑꯍꯨꯝꯅ ꯅꯃꯥꯒ ꯅꯄꯥꯒ ꯑꯅꯤ ꯑꯁꯤ ꯀꯅꯥꯅ ꯀꯣꯟꯒꯦ ꯍꯥꯏꯕꯅꯣ? ꯏꯄꯥꯅ ꯅꯨꯃꯤꯠ 3ꯅꯤꯒꯤ ꯃꯇꯝ ꯄꯤꯔꯤ꯫" ꯄꯥꯝꯍꯩꯕꯅ, "ꯄꯥꯕꯨꯡ, ꯏꯃꯥꯒ ꯏꯄꯥꯒꯗꯤ ꯅꯆꯥ ꯑꯩꯅ ꯀꯣꯟꯒꯅꯤ꯫ ꯃꯩꯇꯩ ꯑꯩꯈꯣꯏꯒꯤ ꯆꯠꯅꯕꯤꯗ ꯃꯆꯥꯅꯨꯄꯥ ꯑꯇꯣꯟꯕꯅ ꯑꯗꯨꯃꯛ ꯀꯣꯟꯗꯨꯅ ꯂꯥꯛꯂꯤꯕꯁꯤꯅꯤ꯫" ꯄꯥꯝꯍꯩꯕꯒꯤ ꯋꯥ ꯑꯗꯨ ꯂꯣꯏꯔꯝ ꯂꯣꯏꯐꯥꯠꯇ꯭ꯔꯤꯉꯩꯗ ꯃꯇꯩ ꯃꯌꯥꯏꯃ ꯃꯣꯗꯨꯃꯂꯥꯅ, "ꯍꯥꯏ ꯑꯉꯥꯡ, ꯅꯪꯅ ꯍꯥꯏꯔꯤꯕꯗꯨ ꯀꯩꯅꯣ? ꯅꯌꯨꯝ ꯅꯀꯩ ꯄꯥꯟꯕꯁꯨ ꯅꯠꯇꯦ꯫ ꯅꯪꯅ ꯏꯃꯥꯕꯨ ꯀꯔꯝꯅ ꯁꯦꯕꯥ ꯇꯧꯒꯗꯕꯅꯣ? ꯉꯝꯅꯤ ꯉꯝꯃꯣꯏꯁꯨ ꯈꯪꯗꯦ꯫ ꯂꯩꯇꯣꯜ ꯁꯔꯨ ꯄꯥꯟꯗꯤ ꯃꯇꯥꯒꯨꯝ ꯅꯆꯤꯟꯒ ꯀꯟꯒꯅꯨ꯫ ꯀꯔꯤ ꯊꯣꯛꯆꯩꯅ ꯇꯧꯖ ꯁꯥꯔꯤꯕꯅꯣ?" ꯃꯌꯥꯝꯕ ꯌꯥꯏꯃ ꯁꯅꯥꯇꯣꯝꯕ ꯑꯗꯨꯁꯨ ꯃꯥꯒꯤ ꯅꯨꯄꯤ ꯃꯣꯗꯨꯕꯂꯥꯒꯤ ꯋꯥ ꯑꯗꯨ ꯄꯥꯡꯁꯤꯜꯂꯛꯏ꯫ ꯂꯝ ꯁꯔꯨꯛ ꯑꯃ ꯑꯗꯨꯒꯤꯗꯃꯛꯇ ꯃꯇꯩꯃ ꯑꯍꯜ, ꯃꯧ ꯑꯍꯜ ꯂꯂꯤꯇꯥꯕꯤ ꯑꯗꯨꯁꯨ ꯑꯁꯨꯝꯅ ꯈꯨꯝꯃꯛꯏ, ꯃꯇꯥꯡ ꯆꯥꯔꯦ ꯍꯥꯏꯗꯅ, "ꯏꯃꯥ ꯄꯥꯕꯨꯡ, ꯅꯈꯣꯏꯁꯨ ꯃꯨꯟꯅ ꯈꯜꯂꯨ꯫ ꯑꯩꯅ ꯌꯨꯝ ꯑꯁꯤꯗ ꯃꯧ ꯑꯣꯏꯅ ꯂꯥꯛꯇ꯭ꯔꯤꯉꯩꯗ ꯏꯄꯥ ꯏꯃꯥꯅꯤ ꯍꯥꯏꯗꯨꯅꯁꯨ ꯍꯥꯟꯅꯅꯁꯨ ꯁꯦꯕꯥ ꯇꯧꯈ꯭ꯔꯕꯗꯨꯅꯤ꯫ ꯄꯥꯕꯨꯡꯕꯨ ꯀꯥꯎꯕꯤꯔꯕ꯭ꯔꯣ? ꯌꯨꯝ ꯑꯁꯤꯗꯁꯨ ꯑꯩꯅ ꯑꯍꯜ ꯑꯣꯏꯔꯤꯕꯅꯤ, ꯃꯧ ꯑꯍꯜ꯫ ꯌꯨꯝ ꯑꯁꯤꯗ ꯃꯧ ꯑꯣꯏꯅ ꯂꯥꯛꯈꯤꯕ ꯅꯠꯇꯕ꯭ꯔꯅꯦ? ꯑꯩꯅ ꯆꯥꯕ ꯊꯛꯄꯒꯤ ꯁꯦꯕꯥ ꯇꯧꯔꯛꯂꯤꯕꯅꯤ꯫ ꯑꯗꯨꯗ ꯅꯠꯇꯦ, ꯃꯐꯤ ꯃꯔꯣꯜ ꯁꯨꯕ ꯆꯥꯝꯕ ꯐꯥꯎꯕ ꯑꯩꯅ ꯇꯧꯔꯛꯂꯤꯕꯅꯤ꯫ ꯏꯅꯥꯎ ꯄꯥꯝꯍꯩꯕꯒꯤ ꯐꯤꯔꯣꯜ ꯐꯥꯎꯕ ꯌꯥꯎꯅ ꯁꯨꯔꯤꯕꯅꯤ꯫ ꯑꯗꯨꯅ ꯏꯃꯥꯒ ꯄꯥꯕꯨꯡꯒꯗꯤ ꯅꯆꯥꯅꯤꯄꯥ ꯑꯍꯜ ꯈꯦꯂꯦꯝꯕꯒ ꯄꯨꯟꯐꯝ ꯊꯣꯛꯏ꯫ ꯃꯃꯧ ꯅꯨꯄꯤ ꯂꯂꯤꯇꯥꯕꯤꯒꯤ ꯋꯥꯐꯝ ꯑꯗꯨ ꯍꯦꯛ ꯍꯥꯏꯕ ꯂꯣꯏꯔꯛꯄꯗ ꯃꯆꯥꯅꯤꯄꯥ ꯑꯍꯜ ꯈꯦꯂꯦꯝꯕꯅ ꯑꯃꯨꯛ, "ꯄꯥꯕꯨꯡ, ꯏꯃꯥ, ꯅꯃꯧ ꯅꯨꯄꯤꯅ ꯍꯥꯏꯔꯤꯕꯁꯤ ꯌꯥꯝꯅ ꯆꯨꯝꯂꯕꯅꯤ꯫ ꯏꯃꯥꯁꯨ ꯋꯥꯗꯨ ꯈꯔ ꯉꯥꯡꯉꯨ, ꯇꯨꯃꯤꯟꯅ ꯂꯩꯁꯤꯟꯕꯤꯒꯅꯨ꯫ ꯑꯩꯈꯣꯏꯗꯤ ꯅꯆꯥ ꯅꯠꯇꯕꯅꯤꯅ ꯀꯔꯤꯁꯨ ꯁꯤꯡꯊꯥꯅꯔꯣꯏꯅꯤ꯫ ꯑꯩ ꯈꯪꯉꯦꯕ, ꯑꯩ ꯂꯣꯏꯅꯃꯛ ꯈꯪꯉꯤ ꯅꯈꯣꯏꯅ ꯁꯤꯜꯂꯤꯕꯗꯣ꯫ ꯑꯩꯅ ꯈꯔ ꯊꯛ ꯆꯥꯕꯁꯤꯗ ꯀꯔꯤꯁꯨ ꯈꯪꯂꯝꯂꯣꯏ ꯍꯥꯏꯕꯗꯤ ꯈꯟꯒꯅꯨꯀꯣ꯫ ꯑꯩꯅ ꯍꯥꯏꯔꯤꯕꯁꯤꯅꯤ, ꯑꯩꯅ ꯆꯥꯛꯀꯣꯟꯒꯗꯕꯅꯤꯀꯣ꯫" ꯃꯆꯜ ꯁꯤꯟꯊꯥꯉꯝꯕꯤꯅ, "ꯇꯥꯃꯣꯆꯧ, ꯀꯔꯤꯒꯤꯅꯣ ꯏꯃꯥꯗ ꯑꯗꯨꯝꯅ ꯍꯥꯏꯔꯤꯕꯗꯣ? ꯏꯃꯥꯅ ꯉꯁꯤ ꯐꯥꯎꯕꯗ ꯀꯅꯥꯒꯤ ꯐꯠꯇꯕ ꯇꯧꯈ꯭ꯔꯕꯒꯦ?" ꯃꯅꯝꯃ ꯃꯣꯗꯨꯕꯂꯥꯅ, "ꯍꯔꯦ ꯍꯔꯦ, ꯏꯆꯜꯗꯤ ꯆꯥꯎꯔꯛ ꯁꯥꯡꯉꯛꯂꯕꯅꯤꯅ ꯏꯇꯩꯗꯒ ꯍꯪꯒꯠꯅ ꯈꯨꯝꯂꯛꯂꯦꯗꯅ, ꯑꯩꯈꯣꯏꯗꯤ ꯀꯔꯤ ꯑꯣꯏꯅ ꯎꯔꯝꯒꯅꯤ? ꯅꯪꯕꯨ ꯅꯕꯨꯡ ꯑꯅꯤ ꯑꯁꯤꯅ ꯄꯣꯔꯛ ꯄꯝꯂꯛꯂꯤꯕꯅꯤ ꯍꯥꯏꯕꯗꯥꯏꯅꯦ? ꯉꯁꯤꯗꯤ ꯅꯨꯡꯗ ꯏꯁꯤꯡ ꯆꯥꯏꯕ ꯑꯣꯏꯅ ꯊꯣꯛꯂꯦꯗꯅ꯫ ꯅꯪꯀꯣ ꯍꯥꯏꯔꯤꯕꯁꯤꯅꯤ, ꯑꯩꯉꯣꯟꯗꯒ ꯑꯣꯏꯔꯕꯗꯤ ꯅꯆꯤꯟꯗꯣ ꯎꯠ ꯋꯥꯏꯒ ꯅꯩꯒꯗꯕꯅꯤ꯫" ꯁꯤꯟꯊꯥꯉꯝꯕꯤꯅ, "ꯏꯅꯝꯃ, ꯏꯅꯝꯃꯅ ꯅꯆꯜꯕꯨ ꯂꯥꯟ ꯎꯕꯤꯔꯦ꯫ ꯇꯥꯃꯣꯆꯧꯁꯦ ꯑꯩꯗꯤ ꯏꯄꯥꯃꯛꯅꯤ ꯍꯥꯏꯗꯅ ꯈꯜꯂꯤꯕꯅꯤ꯫ ꯑꯗꯨꯕꯨ ꯏꯃꯥꯒꯤ ꯃꯐꯝꯗ ꯑꯁꯨꯝꯅ ꯍꯥꯏꯕꯁꯤ ꯅꯆꯜꯗꯤ ꯇꯥꯕ ꯍꯩꯕ ꯉꯝꯖꯗꯤꯌꯦ꯫" ꯇꯝꯐꯥꯁꯅꯥꯅ, "ꯌꯥꯔꯦꯁꯦ, ꯌꯥꯔꯦ, ꯌꯥꯔꯦ꯫ ꯏꯆꯥ ꯁꯥꯏ ꯃꯍꯧꯁꯥ ꯅꯃꯥ ꯑꯩꯅ ꯃꯇꯤꯛ ꯆꯥꯗꯕꯒꯤꯅꯤꯁꯤ꯫ ꯅꯄꯥꯕꯨꯡꯅ ꯀꯔꯤ ꯄꯥꯝꯂꯤꯕ, ꯀꯔꯤ ꯍꯥꯏꯔꯤꯕ ꯍꯥꯏꯕꯗꯣ ꯌꯦꯡꯂꯁꯤ꯫" ꯈꯦꯂꯦꯝꯕꯅ, "ꯐꯔꯦꯅꯦ, ꯄꯥꯕꯨꯡ, ꯑꯩ ꯂꯝ ꯊꯨꯝꯗ ꯌꯥꯝꯅ ꯃꯤꯇꯥꯕ ꯅꯠꯇꯦ꯫ ꯄꯥꯕꯨꯡꯒ ꯏꯃꯥꯒꯤ ꯁꯔꯨꯛꯇꯣ ꯄꯤꯅꯤꯡꯕ ꯑꯃꯗ ꯍꯦꯛꯇꯃꯛ ꯄꯤꯕꯤꯔꯣ꯫ ꯑꯗꯨꯕꯨ ꯀꯔꯤꯒꯤ ꯁꯔꯨꯛ ꯃꯉꯥ ꯊꯣꯛꯅ ꯌꯦꯟꯒꯗꯧꯔꯤꯕꯅꯣ? ꯁꯔꯨꯛ ꯑꯃꯅ ꯀꯅꯥꯗ ꯗꯥꯟ ꯇꯧꯕꯤꯒꯦ ꯈꯜꯂꯤꯕꯅꯣ?" ꯖꯤꯂꯥꯁꯥꯅ, "ꯀꯔꯤꯅꯣ ꯏꯕꯨꯡꯉꯣ ꯆꯧꯕ? ꯅꯈꯣꯏ ꯅꯆꯤꯜ ꯅꯅꯥꯎ ꯏꯄꯥꯅ ꯄꯣꯛꯂꯤꯕꯁꯤ ꯅꯈꯣꯏ ꯃꯔꯤꯅꯤ ꯍꯥꯏꯕꯁꯤ ꯅꯪ ꯈꯪꯗꯕ꯭ꯔꯥ? ꯅꯈꯣꯏ ꯑꯍꯨꯝꯒꯤ ꯃꯔꯛꯇ ꯅꯆꯜ ꯑꯃ ꯌꯥꯎꯔꯤꯕꯁꯤꯗꯤ ꯀꯅꯥꯅꯤ ꯍꯥꯏꯗꯅ ꯅꯪꯅ ꯈꯟꯕꯒꯦ?" ꯈꯦꯂꯦꯝꯕꯅ, "ꯄꯥꯕꯨꯡ, ꯀꯔꯤꯒꯤ ꯂꯝ ꯌꯦꯟꯕꯗ ꯅꯤꯉꯣꯜ ꯁꯔꯨꯛꯇꯤ ꯌꯥꯎꯒꯗꯧꯔꯤꯕꯅꯣ? ꯄꯤꯐꯝ ꯊꯣꯛꯇꯦ꯫ ꯅꯨꯄꯤ ꯍꯥꯏꯕꯁꯤꯗꯤ ꯃꯌꯨꯝ ꯄꯥꯟꯈ꯭ꯔꯕꯗꯤ ꯂꯣꯏꯔꯦ꯫ ꯂꯨꯍꯣꯡꯕꯗ ꯍꯥꯞꯇꯧꯔꯤꯕ ꯃꯥꯒꯤ ꯑꯋꯨꯟꯄꯣꯠ ꯑꯗꯨꯅ ꯅꯤꯉꯣꯜꯒꯤ ꯁꯣꯇꯣꯅꯤ꯫ ꯑꯩꯒꯤ ꯋꯥꯗꯤ ꯂꯝ ꯌꯦꯟꯐꯝ ꯊꯣꯛꯇꯦꯀꯣ꯫ ꯂꯝ ꯑꯁꯤꯗ ꯅꯤꯉꯣꯜ ꯃꯋꯥ ꯀꯅꯥꯅꯁꯨ ꯆꯌꯦꯠ ꯈꯣꯏꯌꯦꯠꯅꯕ ꯌꯥꯔꯣꯏ ꯑꯩꯅ ꯍꯤꯡꯂꯤꯉꯩꯗ꯫ ꯖꯤꯂꯥꯁꯥ ꯈꯦꯂꯦꯝꯕꯗ ꯈꯣꯟ ꯈꯔ ꯀꯜꯂꯞꯅ ꯂꯥꯎꯔꯛꯏ꯫ "ꯅꯊꯤꯕꯣꯡ ꯈꯔ ꯊꯛꯆꯤꯟ ꯆꯥꯁꯤꯜꯂꯕꯅꯤꯅ ꯅꯆꯜ ꯑꯁꯤꯁꯨ ꯅꯆꯜ ꯑꯣꯏꯅ ꯎꯗꯦ ꯅꯠꯇ꯭ꯔꯥ? ꯅꯪꯕꯨ ꯁꯥ ꯍꯥꯏꯕꯗꯨ ꯑꯣꯜꯂꯕ꯭ꯔꯥ?" ꯂꯂꯤꯇꯥꯕꯤꯅ, "ꯍꯦꯔꯥ, ꯄꯥꯕꯨꯡ, ꯅꯆꯥꯅꯨꯄꯥꯗꯕꯨ ꯑꯗꯨꯝꯅ ꯍꯥꯏꯔꯒ ꯃꯈꯥ ꯇꯥꯕ ꯀꯅꯥꯅ ꯎꯁꯤꯠꯇꯧꯔꯤꯕꯅꯣ? ꯋꯥꯗꯣ ꯈꯔ ꯈꯟꯊꯔꯒ ꯍꯥꯏꯍꯟꯅꯤꯡꯏ꯫ ꯑꯍꯜ ꯑꯣꯏꯕ ꯍꯩꯇ꯭ꯔꯕꯗꯤ ꯋꯥ ꯌꯥꯝꯅ ꯀꯥꯏꯅꯔꯒꯅꯤ꯫" ꯇꯝꯐꯥꯁꯅꯥꯅ, "ꯏꯃꯧ ꯏꯕꯦꯝꯃ, ꯅꯪꯅ ꯍꯥꯏꯔꯤꯕꯗꯨ ꯀꯅꯥꯗꯅꯣ? ꯅꯪꯅ ꯋꯥ ꯀꯥꯏꯅꯔꯛꯀꯅꯤ ꯍꯥꯏꯔꯤꯕꯗꯣ ꯅꯪꯅ ꯏꯁꯣꯔꯃꯛꯅꯤ ꯈꯜꯂꯤꯕ ꯅꯪꯒꯤ ꯅꯄꯨꯔꯣꯏꯕꯁꯦ ꯄꯣꯛꯂꯤꯕ ꯃꯄꯥꯗꯅꯤ꯫" ꯑꯁꯨꯝꯅ ꯃꯃꯥ ꯑꯗꯨꯁꯨ ꯃꯃꯧ ꯑꯍꯜ ꯑꯗꯨꯒꯤ ꯋꯥꯗꯨ ꯇꯥꯕ ꯉꯝꯗ꯭ꯔꯗꯨꯅ ꯋꯥ ꯈꯔ ꯀꯟꯅ ꯉꯥꯡꯂꯝꯃꯤ꯫ ꯑꯗꯨꯕꯨ ꯍꯥꯏꯔꯤꯕꯗꯨ ꯃꯃꯥ ꯑꯃꯅ ꯃꯆꯥ ꯃꯃꯧꯗ ꯍꯥꯏꯐꯝ ꯊꯣꯛꯄ ꯃꯌꯦꯛꯅꯤ꯫ ꯑꯗꯨꯕꯨ ꯃꯃꯧ ꯑꯍꯜ ꯑꯗꯨꯅꯗꯤ ꯊꯃꯣꯏꯅꯨꯡꯗ ꯌꯦꯛꯇꯨꯅ ꯂꯩꯈ꯭ꯔꯤ, ꯑꯁꯥꯎꯕ ꯃꯤꯠꯌꯦꯡ ꯑꯃꯒ ꯂꯣꯏꯅꯅ꯫ ꯍꯥꯏꯅꯔꯤꯕ ꯉꯥꯡꯅꯔꯤꯕ ꯋꯥ ꯑꯗꯨꯒꯤ ꯃꯇꯥꯡꯗ ꯁꯅꯥꯇꯣꯝꯕꯅ ꯑꯃꯨꯛ ꯑꯁꯨꯝꯅ ꯍꯥꯏꯔꯛꯏ, "ꯍꯣꯏꯅꯦ, ꯐꯔꯦ꯫ ꯏꯆꯜ ꯁꯤꯟꯊꯥꯉꯝꯕꯤꯅ ꯃꯌꯨꯝ ꯃꯥꯏꯀꯩ ꯄꯥꯟꯈꯤꯕꯗ ꯋꯥꯗꯧꯔꯤꯕꯁꯤ ꯑꯩꯈꯣꯏ ꯃꯕꯨꯡ ꯑꯍꯨꯝ ꯑꯁꯤꯅꯤ꯫ ꯂꯨꯍꯣꯡ ꯈꯣꯡꯗꯣꯡꯂꯕꯁꯨ ꯑꯩꯈꯣꯏꯅ ꯐꯩꯒꯥꯛ ꯐꯩꯅ ꯍꯣꯠꯅꯒꯗꯧꯔꯤꯕꯅꯤ꯫ ꯂꯝ ꯄꯤꯗꯧꯔꯤꯕꯁꯤ ꯑꯩꯈꯣꯏ ꯇꯥꯃꯣ ꯆꯥꯎꯅ ꯍꯥꯏꯒꯨꯝꯗꯅ ꯄꯤꯐꯝꯗꯤ ꯊꯣꯛꯇ꯭ꯔꯕꯅꯤ꯫ ꯏꯃꯥ ꯄꯥꯕꯨꯡꯅ ꯑꯍꯜ ꯑꯣꯏꯔꯕ ꯁꯣꯜꯂꯕ ꯃꯇꯝꯗ ꯅꯆꯥ ꯅꯃꯧ ꯑꯩꯈꯣꯏꯅꯅꯤ ꯁꯦꯕꯥ ꯁꯤꯕꯤ ꯇꯧꯗꯧꯔꯤꯕꯁꯤ꯫ ꯅꯆꯥ ꯅꯤꯉꯣꯜ ꯑꯁꯤꯅ ꯀꯌꯥꯝ ꯇꯣꯏꯅꯕꯨ ꯂꯥꯛꯇꯧꯔꯤꯕꯅꯣ?" "ꯑꯣꯏꯗ ꯄꯥꯗꯕ ꯍꯥꯏꯕ ꯌꯥꯔꯤꯅ ꯄꯪꯍꯥꯏꯗ ꯍꯥꯏꯕꯗꯤ ꯇꯧꯒꯅꯨꯗ ꯄꯥꯕꯨꯡ꯫" ꯄꯥꯝꯍꯩꯕꯅ, "ꯇꯥꯃꯣ ꯌꯥꯏ, ꯇꯥꯃꯣ ꯆꯥꯎ, ꯑꯩꯈꯣꯏꯒꯤ ꯂꯟ ꯊꯨꯝ ꯏꯪꯈꯣꯜ ꯁꯝꯕꯜ ꯑꯁꯤ ꯊꯣꯏꯅ ꯄꯤꯛꯄꯁꯨ ꯅꯠꯇꯦ꯫ ꯀꯔꯤꯒꯨꯝꯕ ꯏꯆꯜ ꯑꯁꯤꯅ ꯃꯔꯥꯏꯕꯛ ꯊꯤꯗꯨꯅ ꯐꯠꯇ ꯅꯨꯡꯗ ꯊꯣꯛꯇꯨꯅ ꯍꯜꯂꯛꯄꯤ ꯍꯥꯏꯕ ꯃꯤꯡꯊꯣꯜ ꯑꯗꯨ ꯐꯪꯗꯨꯅ ꯂꯥꯛꯂꯕꯗꯤ, ꯏꯆꯜ ꯑꯁꯤꯒꯤ ꯆꯪꯖꯐꯝ ꯑꯁꯤ ꯀꯗꯥꯏꯗ ꯑꯣꯏꯒꯅꯤ? ꯑꯗꯨꯅ ꯄꯤꯛꯂꯕꯁꯨ ꯄꯤꯛꯅ ꯏꯪꯈꯣꯜꯂ ꯂꯧꯐꯝꯂ ꯁꯔꯨꯛ ꯈꯔ ꯇꯝꯐꯝ ꯊꯣꯛꯇꯕ꯭ꯔꯅꯤ?" ꯈꯦꯂꯦꯝꯕꯅ, "ꯑꯣ ꯏꯕꯨꯡꯉꯣ ꯄꯥꯝꯍꯩꯕ, ꯌꯥꯝꯅ ꯍꯩꯕ, ꯌꯥꯝ ꯍꯩꯁꯤꯡꯖꯜꯂꯛꯀꯅꯨꯀꯣ꯫ ꯅꯪ ꯃꯉꯥꯏꯔꯦꯅꯦ ꯍꯥ ꯈꯪꯂꯤꯕ ꯍꯩꯔꯤꯕꯁꯤ꯫ ꯑꯗꯨꯒꯤ ꯋꯥꯗꯤ ꯅꯪꯒꯤꯗ ꯑꯣꯏꯔꯕꯁꯨ ꯑꯩꯒꯤꯗ ꯑꯣꯏꯔꯕꯁꯨ ꯂꯩꯕ ꯌꯥꯏꯅꯦ꯫ ꯁꯪꯇꯛ ꯃꯆꯥ ꯑꯃ ꯁꯥꯕꯤꯔꯒ ꯂꯣꯏꯔꯦ꯫ ꯀꯔꯤ ꯍꯥꯏꯔꯤꯕ ꯁꯅꯥꯇꯣꯝꯕ, ꯅꯌꯥꯝꯕꯅ ꯍꯥꯏꯔꯤꯕꯁꯦ?" ꯁꯅꯥꯇꯣꯝꯕꯅ, "ꯆꯨꯝꯃꯤ ꯇꯥꯃꯣ ꯆꯥꯎ, ꯑꯩꯒꯤꯗ ꯂꯩꯔꯕꯁꯨ ꯌꯥꯏ꯫" ꯁꯤꯟꯊꯥꯉꯝꯕꯤꯅ, "ꯄꯥꯕꯨꯡ, ꯏꯃꯥ, ꯇꯥꯃꯣ ꯆꯥꯎ, ꯇꯌꯥꯏ, ꯇꯥꯃꯣꯆꯥ, ꯅꯥꯆꯜꯕꯨ ꯂꯨꯍꯣꯡꯕꯤꯔꯒꯅꯨ꯫ ꯅꯥꯆꯜ ꯌꯨꯝ ꯄꯥꯟꯕ ꯉꯝꯖꯔꯔꯣꯏ꯫ ꯑꯩ ꯏꯃꯨꯡ ꯑꯁꯤꯕꯨ ꯋꯥꯍꯜꯂꯣꯏꯌꯦ꯫ ꯇꯥꯃꯣꯆꯧ, ꯑꯩ ꯌꯨꯝ ꯄꯥꯜꯂꯔꯣꯏ꯫ ꯑꯩ ꯏꯃꯥ ꯕꯕꯥꯁꯤ ꯊꯥꯗꯣꯛꯇꯨꯅ ꯂꯝꯂꯥꯟꯕ ꯀꯅꯥꯒꯤ ꯃꯀꯥꯗꯁꯨ ꯆꯠꯄ ꯉꯝꯂꯣꯏꯌꯦ꯫" ꯑꯁꯨꯝꯅ ꯁꯤꯟꯊꯥꯉꯝꯕꯤ ꯃꯕꯨꯛꯅꯤꯡ ꯑꯗꯨ ꯋꯥꯔꯧꯅ ꯃꯥꯒꯤ ꯇꯥꯃꯣꯆꯥꯗ ꯃꯤꯔꯨ ꯄꯤꯔꯥꯡ ꯏꯍꯧꯅ ꯄꯦꯔꯞ ꯇꯧꯕ ꯑꯥꯔꯊ ꯂꯩꯕ ꯃꯤꯠꯌꯦꯡ ꯑꯃꯅ ꯇꯨꯡꯑꯣꯏꯅꯔꯝꯂꯒ ꯃꯥꯒꯤ ꯀꯥ ꯇꯝꯅ ꯆꯦꯟꯁꯤꯟꯈ꯭ꯔꯦ꯫ ꯃꯕꯨꯡ ꯑꯇꯣꯟꯕ ꯄꯥꯝꯍꯩꯕ ꯑꯗꯨꯗꯤ ꯃꯆꯜꯒꯤ ꯃꯤꯠꯌꯦꯡ ꯑꯗꯨꯕꯨ ꯈꯪꯕꯅ ꯊꯃꯣꯏꯅꯨꯡꯗ ꯃꯆꯜꯒꯤꯗꯃꯛ ꯋꯥꯃꯩꯒꯨꯝꯅ ꯑꯣꯝꯗꯨꯅ ꯆꯥꯛꯇꯨꯅ ꯑꯁꯥꯕ ꯃꯨꯔꯇꯤ ꯑꯃꯒꯨꯝ ꯂꯦꯞꯇꯨꯅ ꯌꯦꯡꯗꯨꯅ ꯂꯩꯍꯧꯔꯤ꯫ ꯃꯄꯥꯕꯨꯡꯅ ꯐꯅ ꯁꯥꯎꯔꯕꯁꯨ ꯃꯍꯥꯛꯀꯤ ꯂꯣꯏꯅꯕꯤ ꯇꯝꯐꯥꯁꯅꯥ ꯑꯃꯗꯤ ꯃꯆꯥ ꯑꯇꯣꯝꯕꯤ ꯁꯤꯟꯊꯥꯉꯝꯕꯤꯒꯤ ꯈꯜꯂꯒ ꯃꯌꯥ ꯑꯗꯨ ꯀ꯭ꯔꯛ ꯀ꯭ꯔꯛ ꯆꯤꯛꯏ꯫ ꯀꯔꯤꯁꯨ ꯈꯟꯊꯕ ꯇꯧꯗ ꯑꯁꯨꯝꯅ ꯍꯥꯏꯔꯛꯏ, "ꯋꯥꯐꯝ ꯑꯁꯤ ꯈꯔ ꯌꯦꯠꯅꯕ ꯑꯣꯏꯕꯅ ꯉꯁꯤꯃꯛꯇꯤ ꯔꯥꯏ ꯇꯥꯕ ꯉꯝꯂꯣꯏꯗꯧꯔꯤ꯫ ꯑꯗꯨꯅ ꯅꯈꯣꯏ ꯋꯥꯈꯜ ꯑꯃꯨꯛꯇꯗꯤ ꯈꯟꯈꯣ꯫ ꯏꯆꯥꯁꯤꯡ ꯏꯃꯧꯁꯤꯡ, ꯋꯥꯔꯣꯜ ꯀꯌꯥ ꯑꯁꯤ ꯅꯄꯥ ꯑꯩꯅ ꯈꯪꯂꯤ꯫ ꯑꯗꯨꯒ ꯅꯄꯥ ꯑꯩꯅ ꯌꯥꯅꯤꯡꯗꯕ ꯑꯁꯤꯁꯨ ꯅꯈꯣꯏꯅ ꯂꯧꯁꯤꯜꯂꯒꯅꯤ ꯍꯥꯏꯗꯨꯅ ꯈꯜꯂꯤ꯫ ꯑꯃꯕꯨ ꯑꯣꯏꯔꯦ, ꯑꯃꯕꯨ ꯑꯣꯏꯔꯦ, ꯏꯆꯥ ꯏꯃꯧ, ꯅꯣꯏꯅ ꯑꯃꯨꯛꯇꯪꯒ ꯈꯟꯊꯈꯣ꯫" ꯃꯊꯪꯒꯤ ꯅꯨꯃꯤꯠꯅꯤ꯫ ꯖꯤꯂꯥꯁꯥ ꯑꯌꯨꯛ ꯉꯟꯅ ꯍꯧꯗꯨꯅ ꯃꯥꯒꯤ ꯂꯩꯔꯤꯕ ꯂꯧꯐꯝ ꯑꯃꯗꯤ ꯁꯝꯄꯇꯤ ꯀꯌꯥ ꯑꯗꯨꯕꯨ ꯀꯌꯥꯝ ꯆꯥꯎꯕ, ꯀꯌꯥꯝ ꯂꯩꯔꯤꯕ ꯑꯃꯗꯤ ꯃꯥꯒꯤ ꯃꯤꯡꯗ ꯂꯩꯔꯤꯕ ꯂꯟ ꯊꯨꯝ ꯀꯌꯥ ꯑꯗꯨ ꯁꯦꯟꯐꯝ ꯑꯣꯏꯅ ꯀꯌꯥꯃꯨꯛ ꯑꯣꯏꯒꯅꯤ, ꯁꯔꯨꯛ ꯃꯉꯥ ꯊꯣꯛꯂꯒꯅ ꯀꯌꯥꯝ ꯀꯌꯥꯝ ꯊꯨꯡꯅꯕ, ꯃꯐꯝ ꯇꯣꯉꯥꯟ ꯇꯣꯉꯥꯟꯅ ꯂꯩꯔꯤꯕ ꯂꯧ ꯀꯌꯥ ꯑꯗꯨꯅ ꯀꯅꯥꯗꯅ ꯀꯔꯝꯅ ꯄꯤꯕ ꯍꯥꯏꯗꯨꯅ ꯌꯦꯡꯁꯤꯟꯕ, ꯑꯣꯟꯊꯣꯛꯄ, ꯀꯅꯥꯗꯁꯨ ꯇꯥꯛꯂꯝꯗ ꯂꯣꯟꯅ ꯃꯗꯣꯝ ꯆꯠꯂꯝꯃꯤ꯫ ꯑꯗꯨꯒ ꯃꯆꯥꯁꯤꯡꯅ ꯈꯪꯗꯕ ꯏꯪꯈꯣꯜ ꯂꯧ ꯁꯣꯔꯣꯛ ꯃꯄꯥꯜꯗ ꯂꯩꯔꯤꯕ ꯃꯆꯥꯅꯨꯄꯤ ꯁꯤꯟꯊꯥꯉꯝꯕꯤꯒꯤ ꯃꯤꯡꯗ ꯑꯣꯟꯊꯣꯛꯄꯤꯔꯒꯦ ꯍꯥꯏꯗꯨꯅ ꯈꯟꯕꯒ ꯂꯣꯏꯅꯅ ꯆꯦ ꯆꯥꯡ ꯀꯌꯥꯁꯨ ꯁꯦꯝꯗꯣꯛ ꯁꯦꯝꯖꯤꯟ ꯇꯧꯔꯝꯃꯤ꯫ ꯃꯆꯥ ꯑꯇꯣꯟꯕꯤꯒꯤ ꯄꯤꯒꯗꯧꯔꯤꯕ ꯏꯪꯈꯣꯜ ꯂꯧ ꯑꯗꯨ ꯃꯤꯡ ꯑꯣꯟꯈ꯭ꯔꯕꯗ ꯀꯔꯤꯁꯨ ꯃꯅꯥ ꯃꯅꯤꯜ ꯅꯥꯏꯗ꯭ꯔꯦ ꯈꯟ, ꯃꯆꯥꯁꯤꯡꯒꯤ ꯐꯪꯐꯝ ꯊꯣꯛꯄꯗꯨ ꯈꯪꯍꯜꯂꯒꯦ ꯍꯥꯏꯗꯨꯅ ꯌꯨꯝ ꯑꯁꯤꯗ ꯃꯤꯐꯝ ꯑꯃ ꯁꯤꯜꯂꯝꯃꯤ꯫ ꯏꯃꯨꯡ ꯑꯗꯨꯗꯒꯤ ꯑꯣꯏꯕ ꯃꯤꯐꯝ ꯑꯗꯨꯗ ꯃꯄꯥ ꯖꯤꯂꯥꯁꯥꯅ ꯌꯨꯝ ꯑꯗꯨꯒꯤ ꯃꯧ ꯑꯃꯗꯤ ꯃꯥꯒꯤ ꯂꯣꯏꯅꯕꯤ ꯑꯗꯨ ꯐꯥꯎꯕ ꯌꯥꯎꯕ ꯌꯥꯍꯜꯂꯝꯗꯦ꯫ ꯄꯤꯕꯥ ꯑꯍꯨꯝ ꯑꯃꯗꯤ ꯃꯆꯥꯅꯨꯄꯤ ꯑꯗꯨꯈꯛ ꯑꯣꯏꯔꯝꯃꯤ꯫ ꯍꯧꯖꯤꯛꯇꯤ ꯀꯥ ꯑꯗꯨꯗ ꯃꯆꯥ ꯃꯔꯤꯒ ꯃꯄꯥ ꯖꯤꯂꯥꯁꯥꯒ ꯂꯩꯔꯤ꯫ ꯃꯈꯣꯏ ꯃꯈꯣꯏꯁꯨ ꯃꯄꯥꯅ ꯀꯔꯤ ꯍꯥꯏꯔꯛꯀꯅꯤ ꯍꯥꯏꯅ ꯈꯟꯗꯨꯅ ꯂꯩꯔꯤ꯫ ꯃꯈꯣꯏꯁꯤꯡ ꯑꯗꯨ ꯃꯁꯥ ꯃꯁꯥꯒꯤ ꯐꯝꯐꯝ ꯑꯗꯨꯗ ꯐꯝꯗꯨꯅ ꯉꯥꯏꯍꯥꯛ ꯋꯥ ꯃꯆꯦꯠ ꯑꯃꯠꯇ ꯉꯥꯡꯗꯅ ꯇꯨꯃꯤꯟ ꯇꯨꯃꯤꯟꯅ ꯂꯩꯅꯔꯤ꯫ ꯑꯁꯨꯝꯅ ꯉꯥꯏꯍꯥꯛ ꯀꯥ ꯃꯅꯨꯡ ꯑꯗꯨ ꯎꯟ ꯋꯥꯏꯃꯨꯛ ꯄꯨꯡꯆꯤꯛ ꯆꯤꯛꯂꯒ ꯂꯩꯔꯝꯃꯤ꯫ ꯃꯄꯥ ꯖꯤꯂꯥꯁꯥꯅ ꯑꯃꯨꯛ ꯋꯥ ꯍꯧꯗꯣꯛꯄ ꯍꯧꯔꯛꯏ꯫ "ꯁꯅꯥꯇꯣꯝꯕ, ꯈꯦꯂꯦꯝꯕ, ꯅꯈꯣꯏ ꯑꯅꯤꯗꯤ ꯀꯔꯤ ꯈꯜꯂꯤ? ꯏꯪꯈꯣꯜ ꯁꯝꯕꯜ ꯑꯁꯤꯒꯤ ꯃꯇꯥꯡꯗ ꯅꯆꯜꯒꯤ ꯁꯔꯨꯛ ꯄꯤꯕ ꯑꯁꯤ ꯅꯈꯣꯏ ꯄꯥꯝꯗ꯭ꯔꯕ ꯅꯠꯇ꯭ꯔꯥ? ꯀꯔꯤ ꯑꯅꯧꯕ ꯑꯍꯣꯡꯕ ꯐꯤꯔꯦꯞꯀꯗꯤ ꯂꯧꯔꯕꯅꯣ?" ꯈꯦꯂꯦꯝꯕꯅ, "ꯄꯥꯕꯨꯡ, ꯅꯆꯥꯒꯤꯗꯤ ꯑꯍꯣꯡꯕ ꯀꯔꯤꯁꯨ ꯂꯩꯇꯦ꯫ ꯍꯥꯟꯅꯒꯤ ꯍꯥꯟꯅ ꯍꯥꯏꯗꯨꯅꯤ꯫ ꯅꯨꯄꯥ ꯍꯥꯏꯕꯁꯤꯗꯤ ꯂꯦꯞꯈ꯭ꯔꯕꯅꯤ꯫ ꯊꯥꯡꯗꯣꯛꯈ꯭ꯔꯕ ꯈꯣꯡꯊꯥꯡ ꯍꯣꯡꯗꯣꯛ ꯍꯣꯡꯖꯤꯟ ꯇꯧꯒꯗꯕ ꯅꯠꯇꯦ꯫" ꯁꯅꯥꯇꯣꯝꯕꯁꯨ ꯑꯍꯣꯡꯕ ꯂꯩꯇꯦ ꯍꯥꯏꯗꯨꯅ ꯃꯄꯥꯒꯤ ꯃꯐꯝꯗ ꯍꯥꯏꯔꯔꯤ꯫ ꯃꯆꯥꯅꯤꯄꯥ ꯍꯜꯒ ꯌꯥꯏꯃꯒꯅ ꯅꯤꯡꯉꯣꯜꯗ ꯂꯝ ꯁꯣꯠꯇꯣ ꯄꯤꯐꯝ ꯊꯣꯛꯇꯦ ꯍꯥꯏꯕ ꯋꯥ ꯑꯗꯨ ꯀꯔꯤꯁꯨ ꯑꯍꯣꯡꯕ ꯂꯩꯇ꯭ꯔꯕꯗ ꯃꯆꯥꯅꯤꯄꯥ ꯑꯇꯣꯟꯕ ꯄꯥꯝꯍꯩꯕꯗ ꯑꯃꯨꯛ ꯑꯣꯟꯁꯤꯜꯂꯛꯑꯝꯃꯤ꯫ "ꯄꯥꯝꯍꯩꯕ, ꯅꯪꯒꯤ ꯑꯄꯥꯝꯕꯗꯤ ꯅꯄꯥꯅ ꯈꯪꯂꯤ꯫ ꯑꯗꯨꯕꯨ ꯉꯁꯤꯒꯤ ꯑꯣꯏꯕ ꯃꯤꯐꯝꯁꯤꯗꯗꯤ ꯀꯔꯤ ꯑꯍꯦꯟꯕ ꯋꯥꯒꯗꯤ ꯍꯥꯏꯅꯤꯡꯕ?" ꯍꯥꯏꯗꯨꯅ ꯍꯪꯂꯛꯂꯝꯃꯤ꯫ ꯄꯥꯝꯍꯩꯕꯅ, "ꯄꯥꯕꯨꯡ, ꯅꯆꯥꯒꯤꯕꯨ ꯀꯔꯤ ꯑꯄꯥꯝꯕ ꯂꯩꯔꯨꯒꯅꯤ? ꯀꯔꯤꯕꯨ ꯍꯥꯏꯔꯨꯒꯅꯤ? ꯄꯥꯕꯨꯡꯅ ꯑꯁꯤꯅ ꯐꯔꯦ ꯍꯥꯏꯕ ꯋꯥꯗꯣ ꯑꯗꯨꯗ ꯑꯩꯁꯨ ꯌꯥꯖꯔꯦ꯫ ꯋꯥꯐꯝ ꯑꯃꯇꯪ ꯍꯥꯏꯌꯨ ꯍꯥꯏꯔꯕꯗꯤ ꯏꯃꯥ ꯄꯥꯕꯨꯡꯒꯤ ꯑꯃꯗꯤ ꯏꯆꯟꯒꯤ ꯐꯪꯐꯝ ꯊꯣꯛꯄ ꯊꯣꯛꯇꯕ ꯑꯩꯗꯤ ꯊꯣꯏꯅ ꯈꯟꯖꯗꯦ꯫ ꯏꯄꯥꯅ ꯑꯩꯒꯤꯅꯤ ꯍꯥꯏꯗꯨꯅ ꯇꯝꯂꯛꯄꯗꯣ ꯃꯗꯨ ꯈꯔ ꯑꯗꯨꯅ ꯑꯗꯨꯃꯛ ꯄꯦꯟꯊꯣꯛꯆꯔꯒꯦ꯫ ꯏꯃꯥ ꯏꯄꯥꯁꯨ ꯅꯆꯥꯅ ꯀꯣꯟꯖꯒꯅꯤ꯫ ꯏꯆꯟꯅ ꯌꯨꯝ ꯑꯁꯤꯗ ꯂꯩꯒꯦ ꯍꯥꯏꯔꯕꯁꯨ ꯂꯥꯛꯆꯁꯅꯨ, ꯑꯩꯅ ꯃꯕꯨꯡ ꯑꯃ ꯑꯣꯏꯅ ꯏꯆꯜ ꯁꯤꯟꯊꯥꯒꯤ ꯐꯤꯗꯥ ꯊꯥꯒꯅꯤ꯫" ꯈꯦꯂꯦꯝꯕꯅ, "ꯏꯅꯥꯎꯇꯣꯟꯒꯤ ꯋꯥꯐꯝ ꯑꯁꯤ ꯀꯌꯥꯗ ꯐꯖꯔꯤꯕꯅꯣ? ꯑꯗꯨꯕꯨ ꯏꯃꯥ ꯏꯄꯥꯗꯨ ꯅꯪꯅ ꯀꯣꯟꯕꯅꯤ ꯍꯥꯏꯗꯨꯅ ꯀꯣꯜꯂꯕꯗꯤ, ꯉꯝꯂꯛꯇꯕ ꯊꯣꯛꯂꯕꯗꯤ, ꯆꯥꯛꯅꯤ ꯐꯤꯅꯤ ꯔꯦꯛꯄꯗꯨꯗꯤ ꯑꯩꯈꯣꯏꯗ ꯌꯥꯔꯣꯏꯀꯣ꯫ ꯏꯃꯥ ꯏꯄꯥ ꯏꯆꯜ ꯀꯧꯕꯅꯤꯅ ꯌꯦꯡꯁꯤꯟꯅꯗꯕ ꯂꯩꯊꯣꯛꯄꯁꯨ ꯉꯝꯂꯣꯏ꯫ ꯑꯩꯗꯤ ꯍꯥꯟꯅꯀꯣ ꯍꯥꯏꯍꯧꯔꯤꯕꯁꯤꯅꯤ꯫ ꯅꯪꯅ ꯁꯤꯡꯅꯕ ꯀꯂꯪꯀꯥ ꯑꯃꯗꯤ ꯉꯝꯅꯤ ꯍꯥꯏꯔꯝꯂꯒ ꯑꯩꯕꯨ ꯑꯩꯈꯣꯏꯕꯨ ꯏꯀꯥꯏꯕ ꯄꯤꯕ ꯑꯣꯏꯅ ꯆꯥꯛꯈꯣꯟꯈꯤꯕ ꯇꯥꯔꯕꯗꯤ ꯑꯩꯗꯤ ꯈꯪꯂꯕꯁꯨ ꯎꯔꯕꯁꯨ ꯈꯪꯁꯤꯟꯅꯗꯅ ꯑꯗꯨꯃꯛ ꯂꯩꯒꯗꯧꯔꯤꯕꯅꯤ꯫ ꯑꯗꯨꯒ ꯄꯣꯠꯅꯥ ꯑꯃꯁꯨ ꯀꯥꯏꯊꯣꯔꯛꯄ ꯇꯧꯔꯣꯏ꯫ ꯃꯁꯤꯃꯗꯤ ꯅꯪ ꯈꯜꯂꯨ꯫" ꯄꯥꯝꯍꯩꯕꯅ, "ꯇꯥꯃꯣꯆꯧ, ꯃꯗꯨꯗꯤ ꯅꯅꯥꯎꯅ ꯑꯗꯨꯃꯛ ꯉꯝꯅꯕ ꯍꯣꯠꯅꯖꯒꯦ꯫ ꯃꯗꯨꯗ ꯀꯔꯤꯁꯨ ꯀꯣꯛ ꯁꯥꯕꯤꯔꯨꯒꯅꯨ꯫" ꯖꯤꯂꯥꯁꯥꯅ, "ꯐꯔꯦ, ꯐꯔꯦ, ꯅꯈꯣꯏ ꯑꯍꯨꯝꯒꯤ ꯋꯥꯁꯤ ꯑꯩꯁꯨ ꯈꯪꯂꯤ꯫ ꯏꯀꯥꯏ ꯍꯪꯒꯣꯏꯅ ꯅꯄꯥ ꯑꯩꯅ ꯅꯈꯣꯏꯗ ꯍꯥꯏꯔꯕꯗ ꯏꯆꯥꯁꯤꯡꯒꯤ ꯂꯥꯏꯕꯛꯅꯁꯨ ꯑꯩꯁꯨ ꯅꯃꯥ ꯑꯅꯤ ꯂꯣꯜꯂꯨꯔꯤ꯫ ꯑꯗꯨꯒꯤ ꯑꯇꯥꯕꯤꯗ ꯅꯤꯌꯝꯗ ꯁꯦꯠꯅ ꯈꯥꯏꯅꯔꯕꯗꯤ ꯂꯝ ꯑꯁꯤ ꯁꯔꯨꯛ ꯑꯅꯤ ꯊꯣꯛꯅ ꯌꯦꯟꯅꯒꯗꯕꯅꯤ꯫ ꯃꯔꯝꯗꯤ ꯅꯃꯥ ꯑꯅꯤꯒꯤ ꯃꯤꯡꯗ ꯇꯪꯈꯥꯏ ꯇꯪꯈꯥꯏ ꯊꯣꯛꯂꯛꯀꯗꯕꯅꯤ꯫ ꯅꯆꯜ ꯑꯁꯤꯒꯤ ꯁꯔꯨꯛ ꯇꯝꯁꯤ ꯍꯥꯏꯕꯗ ꯌꯥꯗ꯭ꯔꯕꯅꯤꯅ ꯏꯄꯥꯒꯤ ꯂꯟ-ꯊꯨꯝ ꯀꯔꯤꯒꯨꯝꯕꯗ ꯄꯣꯅꯥ ꯑꯃꯠꯇ ꯆꯤꯠꯊꯗꯅ ꯁꯔꯨꯛ ꯑꯅꯤ ꯍꯥꯏꯕꯗꯤ ꯇꯪꯈꯥꯏ ꯇꯪꯈꯥꯏ ꯑꯣꯏꯅ ꯄꯤꯔꯒꯅꯤ꯫ ꯅꯈꯣꯏ ꯌꯥꯅꯔꯦꯀꯣ? ꯑꯗꯨꯒ ꯌꯥꯗꯕꯁꯨ ꯌꯥꯔꯣꯏ꯫ ꯃꯁꯤꯗ ꯑꯌꯦꯠ ꯑꯄꯟ ꯀꯅꯥꯅꯁꯨ ꯄꯤꯔꯛꯂꯣꯏ ꯈꯜꯂꯤ꯫ ꯑꯗꯨꯕꯨ ꯅꯪꯒꯤ ꯄꯥꯕꯨꯡꯗꯤ ꯅꯃꯥꯅ ꯂꯩꯕ ꯃꯐꯝ ꯑꯗꯨꯗ ꯂꯩꯔꯒꯅꯤ꯫ ꯋꯥ ꯂꯣꯏꯅꯔꯦꯀꯣ? ꯑꯗꯨꯅ ꯍꯌꯦꯡ ꯑꯁꯤ ꯅꯨꯃꯤꯠꯁꯨ ꯌꯥꯝꯅ ꯐꯩ꯫ ꯁꯥꯒꯩꯒꯤ ꯑꯍꯜ ꯂꯃꯟ ꯈꯔ ꯇꯧꯅꯔꯒ ꯂꯝ ꯑꯁꯤ ꯑꯣꯜꯂꯒꯅꯤ꯫" ꯈꯦꯂꯦꯝꯕꯅ, "ꯄꯥꯕꯨꯡ, ꯍꯌꯦꯡꯗꯤ ꯑꯩꯗꯤ ꯁꯪꯂꯣꯏꯗꯧꯔꯤ꯫ ꯂꯝ ꯑꯣꯟꯕ ꯌꯥꯎꯕ ꯑꯗꯨꯁꯨ ꯉꯝꯂꯣꯏ꯫ ꯀꯔꯤꯒꯨꯝꯕ ꯁꯔꯨꯛ ꯑꯍꯨꯝ ꯊꯣꯛꯅ ꯌꯦꯜꯂꯝꯕ ꯑꯣꯏꯔꯕꯗꯤ ꯁꯪꯂꯝꯕꯁꯨ ꯌꯥꯕꯅꯤ꯫ ꯑꯗꯨꯒ ꯑꯩꯅ ꯂꯩꯇ꯭ꯔꯤꯉꯩ ꯏꯪꯈꯣꯜꯁꯤꯡ ꯑꯁꯤꯗ ꯃꯤꯇꯣꯞ ꯆꯪꯗꯅ ꯑꯣꯟꯊꯣꯛ ꯑꯣꯟꯁꯤꯟ ꯇꯧꯔꯝꯕꯁꯨ ꯌꯥꯔꯣꯏ꯫ ꯂꯝ ꯌꯦꯟꯅꯕꯒꯤ ꯃꯇꯥꯡ ꯑꯁꯤꯁꯨ ꯑꯩꯒ ꯏꯕꯥꯏ ꯑꯃꯗꯤ ꯃꯥꯃꯒꯁꯨ ꯇꯥꯟꯅꯗꯕ ꯌꯥꯔꯣꯏ꯫ ꯄꯥꯕꯨꯡꯒꯤ ꯊꯧꯑꯣꯡ ꯑꯗꯣ ꯀꯌꯥ ꯌꯥꯅꯤꯡꯗꯦꯗ꯫ ꯅꯆꯥ ꯄꯥꯝꯍꯩꯕꯗꯅ ꯍꯦꯟꯅ ꯃꯤꯠꯌꯦꯡ ꯆꯪꯕꯒꯨꯝꯅ ꯇꯧꯏ꯫ ꯃꯄꯥ ꯑꯃꯇꯅ ꯄꯣꯛꯄ ꯃꯆꯥꯗ ꯑꯆꯥꯟ ꯃꯤꯔꯥꯏ ꯅꯥꯏꯕ ꯂꯧ ꯑꯗꯨ ꯅꯆꯥꯁꯨ ꯌꯥꯝꯅ ꯃꯨꯟꯅ ꯈꯪꯏ꯫ ꯑꯩꯈꯣꯏꯁꯤ ꯑꯉꯥꯡ ꯑꯃꯠꯇ ꯅꯠꯇ꯭ꯔꯕꯅꯤ꯫ ꯄꯤꯛꯂꯤꯉꯩꯗ ꯑꯄꯤꯕ ꯄꯤꯖꯕ ꯈꯔꯗꯤ ꯄꯦꯟꯊꯣꯛꯄ ꯂꯥꯛꯄ ꯀꯌꯥꯗꯣ ꯅꯨꯄꯤ ꯑꯉꯥꯡ ꯍꯥꯏꯕꯗꯨ ꯂꯥꯛꯂꯕꯅꯤꯅ, ꯂꯩꯔꯕꯅꯤꯅ ꯌꯥꯔꯔꯣꯏꯗ꯫ ꯏꯃꯥꯅ ꯄꯥꯕꯨꯡꯗ ꯋꯥ ꯈꯔ ꯇꯝꯊꯣꯛ ꯇꯝꯖꯤꯟ ꯇꯧꯔꯒ ꯑꯩꯈꯣꯏꯕꯨ ꯑꯄꯪꯕ ꯁꯤꯕꯗꯤ ꯀꯌꯥ ꯅꯨꯡꯉꯥꯏꯇꯦꯗ꯫ ꯏꯅꯥꯎ ꯌꯥꯏꯃ, ꯂꯩꯍꯧꯈꯤꯒꯗ꯭ꯔꯥ? ꯅꯌꯥꯝꯕꯗꯤ ꯌꯥꯝꯅ ꯆꯤꯜꯂꯤ꯫ ꯑꯩ ꯍꯜꯂꯝꯂꯒꯦꯀꯣ꯫" ꯑꯁꯨꯝꯅ ꯇꯦꯜꯍꯩꯕꯅ ꯁꯔꯨꯛ ꯃꯉꯥ ꯊꯣꯛꯅ ꯌꯦꯟꯕ ꯑꯗꯨꯁꯨ ꯌꯥꯅꯤꯡꯂꯝꯗꯦ꯫ ꯑꯃꯨꯛ ꯁꯔꯨꯛ ꯃꯔꯤ ꯊꯣꯛꯅ ꯌꯦꯜꯂꯁꯤ, ꯃꯆꯜꯒꯤ ꯁꯔꯨꯛ ꯇꯝꯒꯗꯕꯅꯤ ꯍꯥꯏꯔꯕꯁꯨ ꯅꯤꯡꯉꯣꯜꯒꯤ ꯁꯔꯨꯛ ꯄꯤꯐꯝ ꯊꯣꯛꯇꯦ ꯍꯥꯏꯅ ꯌꯦꯠꯇꯨꯅ ꯂꯩꯔꯤ꯫ ꯑꯗꯨꯒ ꯉꯁꯤꯒꯤ ꯋꯥ ꯈꯟꯅꯕꯁꯤꯗ ꯃꯄꯥ ꯖꯤꯂꯥ ꯁꯥꯅ ꯁꯔꯨꯛ ꯑꯅꯤ ꯊꯣꯛꯅ ꯌꯦꯜꯂꯁꯤ ꯍꯥꯏꯔꯨꯕꯗ ꯃꯄꯥꯕꯨꯡ ꯑꯁꯤꯕꯨ ꯀꯔꯤꯁꯨ ꯎꯁꯤꯠꯄ ꯂꯩꯇꯅ ꯐꯨꯛ ꯍꯧꯒꯠꯇꯨꯅ ꯆꯠꯈꯤꯔꯝꯃꯤ꯫ ꯂꯝ ꯌꯦꯟꯕꯁꯤꯗ ꯃꯆꯥꯅꯤꯄꯥ ꯑꯍꯜ ꯈꯦꯂꯦꯝꯕꯅ ꯄꯥꯝꯂꯤꯕꯁꯤ ꯃꯄꯥꯒꯤ ꯂꯩꯔꯤꯕ ꯁꯝꯄꯇꯤ ꯄꯨꯝꯕꯁꯤ ꯁꯔꯨꯛ ꯑꯍꯨꯝ ꯊꯣꯛꯅ ꯄꯤꯕꯥ ꯑꯍꯨꯝꯒꯤ ꯌꯦꯟꯕꯁꯤꯅꯤ ꯃꯥꯒꯤ ꯋꯥꯈꯜꯂꯣꯟ꯫ ꯑꯗꯨꯗ ꯃꯅꯥꯎ ꯌꯥꯏꯃ ꯁꯅꯥꯇꯣꯝꯕꯁꯤꯁꯨ ꯌꯥꯔꯝꯃꯤ꯫ ꯃꯁꯥ ꯃꯁꯥꯒꯤꯗ ꯈꯟꯕ ꯂꯩꯉꯣꯏ ꯂꯩꯔꯤꯛ ꯑꯃꯒꯤ ꯆꯥꯡꯗ ꯐꯥꯎꯕ ꯂꯩꯔꯝꯗꯦ ꯃꯤꯅꯨꯡꯁꯤ ꯑꯗꯣ꯫ ꯄꯥꯝꯍꯩꯕꯅ ꯃꯄꯥꯕꯨꯡ ꯑꯗꯨꯕꯨ ꯊꯦꯝꯖꯤꯟꯕꯤꯔꯝꯃꯤ꯫ ꯑꯗꯨꯒ ꯑꯁꯨꯝꯅ ꯍꯥꯏꯔꯛꯏ, "ꯄꯥꯕꯨꯡ, ꯏꯃꯥꯒꯤꯗꯤ ꯅꯆꯥꯅ ꯌꯦꯡꯁꯤꯜꯂꯒꯅꯤ, ꯑꯗꯨꯒ ꯏꯆꯜꯕꯨꯁꯨ ꯑꯩꯅ ꯍꯣꯠꯅꯒꯅꯤ꯫ ꯀꯔꯤꯒꯨꯝꯕ ꯏꯆꯜ ꯁꯤꯟꯊꯥꯉꯝꯕꯤꯅ ꯃꯌꯨꯝ ꯃꯥꯏꯀꯩ ꯄꯥꯟꯕ ꯇꯥꯔꯕꯁꯨ ꯅꯆꯥꯅ ꯍꯣꯠꯅꯖꯒꯅꯤ꯫ ꯏꯆꯜꯒꯤꯗꯃꯛ ꯌꯦꯇꯨꯝ ꯃꯆꯥ ꯑꯃ ꯐꯥꯎꯕ ꯋꯥꯠꯍꯜꯂꯣꯏ꯫ ꯑꯁꯨꯝꯅ ꯉꯥꯏꯍꯥꯛ ꯂꯩꯇꯅ ꯋꯥ ꯉꯥꯡꯅꯒꯗꯣꯏ ꯁꯔꯨꯛ ꯂꯝ ꯑꯁꯤ ꯏꯃꯥꯒꯤ ꯏꯆꯜꯒꯤ ꯐꯪꯗ꯭ꯔꯕꯁꯨ ꯑꯩꯒꯤ ꯇꯥꯃꯣ ꯆꯥꯎ ꯇꯥꯃꯣ ꯌꯥꯏꯅꯕꯨ ꯄꯦꯜꯂꯕꯅꯤ ꯍꯥꯏꯔꯕꯗꯤ ꯃꯈꯣꯏꯁꯨ ꯅꯣꯡꯃꯗꯤ ꯋꯥꯈꯜ ꯈꯜꯂꯛꯄꯁꯨ ꯌꯥꯏꯅ꯫ ꯄꯥꯕꯨꯡ, ꯅꯆꯥꯗꯤ ꯈꯠꯅ ꯆꯩꯅꯕ, ꯑꯋꯥꯏ ꯑꯈꯨꯝ ꯇꯧꯅꯕꯁꯤ ꯀꯌꯥ ꯄꯥꯝꯖꯗꯦ꯫ ꯑꯗꯨꯕꯨ ꯃꯄꯥꯕꯨꯡꯅ ꯁꯔꯨꯛ ꯃꯉꯥ ꯊꯣꯛꯅ ꯌꯦꯟꯗ꯭ꯔꯕꯁꯨ ꯃꯔꯤ ꯊꯣꯛꯅ ꯌꯦꯜꯂꯒꯅꯤ, ꯃꯆꯥꯅꯨꯄꯤꯒꯤ ꯁꯣꯇꯣꯁꯨ ꯄꯤꯔꯒꯅꯤ ꯍꯥꯏꯗꯨꯅ ꯆꯞ ꯌꯨꯡꯅ ꯂꯦꯞꯈꯤꯔꯝꯃꯤ꯫ ꯑꯁꯣꯝꯗꯅ ꯃꯕꯨꯛ ꯐꯠꯇꯕ ꯃꯌꯥꯝꯕ ꯑꯅꯤ ꯑꯗꯣ ꯃꯥꯒꯤ ꯃꯥꯃ ꯈꯣꯂꯦꯟꯖꯤꯠꯀ ꯋꯥ ꯀꯌꯥ ꯇꯥꯟꯅꯔꯝꯃꯤ꯫ ꯐꯠꯇ ꯂꯧꯁꯤꯡ ꯀꯌꯥꯁꯨ ꯂꯧꯅꯔꯝꯃꯤ꯫ ꯑꯗꯨꯒ ꯈꯦꯂꯦꯝꯕꯅ ꯃꯥꯒꯤ ꯃꯥꯃꯗ ꯍꯧꯖꯤꯛ ꯀꯔꯤ ꯇꯧꯕ ꯌꯥꯕꯒꯦ ꯍꯥꯏꯕꯗꯣ ꯍꯪꯂꯝꯃꯤ꯫ ꯈꯣꯂꯦꯟꯖꯤꯠꯅ, "ꯌꯦꯡꯉꯨ ꯏꯃꯥꯛꯁꯥ, ꯅꯪꯒꯤ ꯄꯥꯕꯨꯡꯅ ꯁꯤꯜꯂꯤꯕꯁꯤ ꯅꯆꯤꯜ ꯅꯅꯥꯎ ꯅꯈꯣꯏ ꯃꯤꯌꯥꯝꯒꯤ ꯌꯥꯏꯐꯅꯕ ꯅꯠꯇꯦ, ꯅꯈꯣꯏꯒꯤ ꯅꯃꯥ ꯑꯇꯣꯟꯕꯤꯒꯤ ꯈꯨꯖꯤꯟ ꯊꯧꯔꯥꯡ ꯉꯥꯛꯇꯅꯤ꯫ ꯃꯥꯒꯤ ꯃꯆꯥ ꯄꯥꯝꯍꯩꯕꯒꯤꯗꯃꯛꯇꯅꯤ꯫ ꯑꯍꯥꯟꯕꯗ ꯁꯔꯨꯛ ꯃꯉꯥ ꯊꯣꯛꯅ ꯍꯥꯏꯔꯤ, ꯅꯈꯣꯏ ꯑꯅꯤꯗꯅ ꯑꯃꯃꯝ ꯄꯤꯔꯒ ꯃꯈꯣꯏꯅ ꯑꯍꯨꯝ ꯂꯧꯒꯦ ꯍꯥꯏꯕꯗꯤ ꯀꯅꯥꯅ ꯌꯥꯒꯅꯤ? ꯑꯅꯤꯁꯨꯕꯗ ꯃꯣꯏꯒꯤ ꯁꯔꯨꯛ ꯂꯧꯔꯔꯣꯏ ꯍꯥꯏꯔꯤ, ꯅꯤꯉꯣꯜ ꯁꯔꯨꯛ ꯇꯝꯒꯅꯤ ꯑꯃꯨꯛꯁꯨ ꯍꯥꯏꯔꯤ꯫ ꯅꯤꯉꯣꯜ ꯁꯔꯨꯛꯁꯨ ꯑꯗꯨ ꯃꯉꯥꯏ, ꯄꯥꯝꯍꯩꯕꯒꯤ ꯑꯗꯨꯝ ꯑꯣꯏꯗꯣꯔꯕ ꯉꯥꯛꯇꯅꯤ꯫ ꯑꯗꯨꯅ ꯅꯈꯣꯏ ꯄꯪꯒꯅꯨꯀꯣ, ꯁꯔꯨꯛ ꯑꯍꯨꯝ ꯊꯣꯛꯅ ꯌꯦꯜꯂꯨ ꯍꯥꯏꯒꯗꯕꯅꯤ꯫ ꯅꯆꯜꯅ ꯍꯜꯂꯛꯄ ꯀꯥꯏꯅ ꯍꯥꯏꯔꯤꯕꯗꯣ ꯀꯔꯤꯒꯤ ꯍꯜꯂꯛꯇꯣꯏꯅꯣ? ꯌꯨꯝ ꯄꯥꯟꯈ꯭ꯔꯒ ꯍꯦꯛꯇꯃꯛ ꯍꯜꯂꯛꯄ ꯌꯥꯕ꯭ꯔꯅꯤ? ꯂꯥꯛꯂꯕꯁꯨ ꯑꯩꯒꯤꯗ ꯊꯝꯒꯦ, ꯑꯩꯒꯤꯗ ꯊꯝꯅꯤ ꯍꯦꯛꯇꯃꯛ ꯍꯥꯏꯖꯤꯜꯂꯨ꯫ ꯅꯈꯣꯏ ꯅꯈꯣꯏ ꯅꯨꯄꯤꯁꯤꯡꯁꯨ ꯂꯝ ꯑꯁꯤꯅ ꯅꯥꯈꯩ ꯁꯦꯡꯗ꯭ꯔꯤꯉꯩꯗ ꯈꯔ ꯅꯞꯁꯤꯜꯂꯨ ꯍꯥꯏꯌꯨ, ꯏꯃꯥ ꯕꯕꯥ ꯍꯥꯏꯗꯅ꯫" ꯃꯊꯪꯒꯤ ꯅꯨꯃꯤꯠꯅꯤ꯫ ꯃꯄꯥꯕꯨꯡ ꯖꯤꯂꯥꯁꯥ ꯂꯝ ꯌꯦꯟꯅꯕꯒꯤꯗꯃꯛ ꯃꯤꯑꯣꯏ ꯈꯔ ꯇꯥꯟꯅꯕ ꯆꯠꯂꯝꯃꯤ, ꯃꯃꯥ ꯇꯝꯐꯥꯁꯅꯥꯒ ꯂꯣꯏꯅꯅ꯫ ꯑꯁꯨꯝꯅ ꯃꯃꯥꯒ ꯃꯄꯥꯒꯅ ꯆꯠꯊꯣꯛꯈ꯭ꯔꯤꯉꯩꯗ ꯃꯈꯣꯏꯒꯤ ꯃꯥꯃ ꯈꯣꯂꯦꯟꯖꯤꯠ ꯑꯗꯣ ꯃꯌꯨꯝ ꯑꯗꯨꯗ ꯂꯥꯛꯑꯝꯃꯤ꯫ ꯑꯗꯨꯒ ꯃꯃꯥ ꯑꯍꯟ ꯈꯦꯂꯦꯝꯕꯗ ꯋꯥꯐꯝ ꯀꯌꯥꯁꯨ ꯍꯥꯏꯔꯝꯃꯤ꯫ ꯑꯗꯨꯒ ꯊꯨꯅ ꯌꯥꯡꯅ ꯑꯗꯨꯃꯛ ꯆꯠꯈ꯭ꯔꯦ꯫ ꯈꯦꯂꯦꯝꯕ ꯄꯥꯏꯔꯝꯕ ꯄꯣꯠꯀꯥꯗꯣ ꯂꯥꯛꯇꯅ ꯂꯪꯉꯤ꯫ ꯌꯨꯝꯗꯨꯗ ꯂꯩꯔꯤꯕ ꯃꯄꯥꯕꯨꯒꯤ ꯄꯣꯠ ꯆꯩ, ꯁꯥꯏꯀꯜꯅꯆꯤꯡꯕ ꯊꯨꯒꯥꯏ ꯌꯦꯟꯈꯥꯏꯔꯝꯃꯤ꯫ ꯃꯥꯒꯤ ꯅꯨꯄꯤ ꯂꯂꯤꯇꯥꯕꯤꯅ ꯀꯔꯤ ꯇꯧꯔꯒꯦ ꯍꯥꯏꯕꯁꯨ ꯈꯨꯝꯗꯦ꯫ ꯃꯈꯨꯠꯇ ꯊꯥꯡ ꯑꯃ ꯄꯥꯏꯔꯗꯨꯅ ꯅꯨꯄꯤꯅ ꯋꯥ ꯉꯥꯡꯂꯛꯀꯅꯨ ꯍꯥꯏꯕꯗꯨꯗ ꯋꯥ ꯃꯈꯥ ꯇꯥꯈꯤꯗ꯭ꯔꯤ꯫ ꯂꯂꯤꯇꯥꯕꯤ ꯑꯗꯨꯁꯨ ꯂꯥꯎꯅ ꯈꯣꯡꯅꯔꯤꯕꯗꯣ ꯄꯥꯝꯍꯩꯕ ꯑꯃꯗꯤ ꯁꯤꯟꯊꯥ ꯉꯝꯕꯤꯗꯨꯁꯨ ꯇꯥꯔꯝꯃꯤ꯫ ꯑꯗꯨꯕꯨ ꯂꯥꯎꯅ ꯈꯣꯡꯅꯔꯤꯕ ꯉꯁꯤꯅ ꯑꯍꯥꯟꯕ ꯅꯠꯇꯕꯅ ꯃꯥꯒꯤ ꯃꯥꯒꯤ ꯀꯥꯗ ꯑꯗꯨꯃꯛ ꯂꯩꯔꯤ꯫ ꯊꯣꯏꯅ ꯈꯟꯖꯤꯜꯂꯨꯗꯦ꯫ ꯈꯦꯂꯦꯝꯕꯅ, "ꯁꯅꯥꯇꯣꯝꯕ, ꯁꯅꯥꯇꯣꯝꯕ!" ꯍꯥꯏꯗꯅ ꯀꯧꯔꯛꯄꯁꯤꯗ ꯁꯅꯥꯇꯣꯝꯕꯗꯁꯨ ꯐꯨꯔꯤꯠꯀꯥꯗꯨ ꯂꯤꯠꯁꯤꯟ ꯂꯤꯠꯁꯤꯟꯗꯅ ꯆꯦꯟꯊꯣꯔꯛꯏ꯫ ꯑꯗꯨꯒ ꯁꯅꯥꯇꯣꯝꯕꯅ, "ꯀꯔꯤ ꯑꯃꯨꯛ ꯇꯧꯔꯒꯦ ꯇꯥꯃꯣꯆꯧ? ꯏꯇꯩꯃꯒ ꯑꯃꯨꯛ ꯈꯠꯅꯔꯤꯕ꯭ꯔꯥ?" ꯈꯦꯂꯦꯝꯕꯅ, "ꯁꯅꯥꯇꯣꯝꯕ, ꯂꯣꯏꯔꯦ꯫ ꯑꯩꯈꯣꯏ ꯏꯃꯨꯡ ꯑꯁꯤꯗ ꯃꯤ ꯑꯣꯏꯅ ꯊꯥꯗ꯭ꯔꯦ꯫ ꯁꯦ, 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 ꯌꯨꯝ ꯑꯁꯤꯗ ꯂꯩꯔꯤꯕ ꯍꯨꯏ ꯍꯧꯗꯣꯡꯁꯤꯡ ꯑꯁꯤꯅ ꯍꯦꯟꯅ ꯑꯙꯤꯀꯥꯔ ꯂꯩꯔꯤ꯫ ꯂꯥꯎ, ꯋꯥ ꯈꯟꯅꯔꯨꯔꯁꯤ꯫ ꯉꯁꯤ ꯑꯩꯒꯤ ꯈꯨꯠꯇ ꯃꯤ ꯁꯤꯕ ꯁꯣꯏꯗꯅ ꯌꯥꯎꯅꯔꯅꯤꯀꯣ꯫ ꯌꯦꯡꯁꯤ, ꯀꯨꯝꯍꯩ ꯌꯦꯡꯁꯤ꯫" ꯈꯦꯂꯦꯝꯕꯅ ꯑꯗꯨꯒ ꯑꯃꯨꯛ ꯃꯈꯥ ꯇꯥꯔꯛꯑꯝꯃꯤ, "ꯁꯅꯥꯇꯣꯝꯕ, ꯅꯪ ꯑꯩꯈꯣꯏꯒꯤ ꯄꯥꯕꯨꯡꯒꯤ ꯁꯣꯔꯣꯛ ꯃꯄꯥꯜꯗ ꯑꯆꯥ ꯂꯧ ꯑꯃ ꯂꯩ ꯍꯥꯏꯕꯁꯤ ꯅꯪ ꯈꯪꯕ꯭ꯔꯥ?" ꯁꯅꯥꯇꯣꯝꯕꯅ, "ꯈꯪꯗꯦꯗ ꯇꯥꯃꯣꯆꯧ, ꯑꯩꯈꯣꯏꯗ ꯍꯥꯟꯅ ꯍꯥꯏꯗꯦꯅ꯫" ꯈꯦꯂꯦꯝꯕꯅ, "ꯑꯩꯁꯨ ꯈꯪꯗꯦꯅꯤ, ꯉꯁꯤ ꯍꯧꯖꯤꯛ ꯈꯪꯂꯤꯕꯁꯤꯅꯤ, ꯃꯥꯃꯅ ꯇꯝꯂꯝꯗꯅ꯫" ꯁꯅꯥꯇꯣꯝꯕꯅ, "ꯇꯥꯃꯣꯆꯧ, ꯑꯗꯨ ꯀꯔꯤ ꯇꯧꯔꯦ ꯍꯥꯏꯕꯅꯣ? ꯄꯥꯕꯨꯡꯅ ꯏꯆꯜ ꯁꯤꯟꯊꯥꯒꯤ ꯁꯔꯨꯛ ꯇꯝꯁꯤ ꯍꯥꯏꯕꯁꯨ ꯇꯥꯃꯣꯆꯧꯅ ꯌꯥꯗꯦ꯫ ꯀꯔꯤꯅꯣ, ꯌꯥꯝꯕ ꯌꯥꯝꯗꯕ ꯈꯔ ꯄꯤꯕꯤꯈ꯭ꯔꯒ ꯂꯣꯏꯔꯦ, ꯑꯗꯨ ꯃꯉꯥꯏ꯫ ꯇꯥꯃꯣꯆꯧꯅ ꯌꯥꯔꯣꯏ ꯍꯥꯏꯗꯅ ꯁꯤꯈꯥꯡ ꯍꯦꯛꯇ ꯈꯥꯡꯉꯤ꯫" ꯈꯦꯂꯦꯝꯕꯅ, "ꯍꯥꯏ ꯒꯙꯥ, ꯑꯄꯪ, ꯅꯆꯜ ꯑꯁꯤ ꯅꯪꯒꯤ ꯀꯔꯤ ꯇꯝꯕꯤꯔꯒꯦꯅꯦ? ꯂꯣꯟꯅꯕꯤ ꯃꯆꯥꯅꯤ, ꯂꯣꯟꯅꯕꯤ ꯃꯆꯥ꯫ ꯅꯪꯒꯤ ꯐꯅꯕ ꯑꯩꯅ ꯁꯤꯜꯂꯤꯕꯁꯤ ꯅꯪ ꯌꯥꯎꯅꯦ꯫" ꯁꯅꯥꯇꯣꯝꯕꯅ, "ꯇꯥꯃꯣꯆꯧ, ꯇꯥꯃꯣꯆꯧꯅ ꯃꯐꯠꯇ ꯄꯪꯁꯥꯎꯗ ꯁꯥꯎꯏ꯫ ꯀꯔꯤꯅꯣ ꯍꯥꯏꯕꯗꯤ ꯍꯥꯏꯗꯦ꯫ ꯑꯗꯨꯕꯨ ꯃꯥꯃꯅ ꯀꯔꯤ ꯍꯥꯏꯔꯝꯂꯒꯦ?" ꯈꯦꯂꯦꯝꯕꯅ, "ꯍꯩꯅꯤꯡ ꯃꯈꯣꯡꯗ ꯏꯃꯥꯇꯣꯟꯅ ꯂꯝ ꯑꯃ ꯕꯟꯗꯥꯝ ꯂꯧꯕ ꯃꯥꯜꯂꯤ꯫ ꯆꯍꯤ 20ꯂꯣꯝ ꯁꯨꯔ ꯃꯥꯜꯂꯤꯗ꯫ ꯂꯝ ꯑꯗꯨꯁꯨ ꯁꯣꯔꯣꯛ ꯃꯄꯥꯜꯅꯤ ꯍꯥꯏ꯫ ꯂꯝ ꯑꯗꯨ ꯍꯟꯕ ꯉꯝꯗ꯭ꯔꯗꯅ ꯄꯥꯕꯨꯡꯅ ꯂꯧꯍꯧꯕꯅꯤ ꯍꯥꯏ꯫ ꯂꯧꯐꯝ ꯑꯗꯨ ꯑꯩꯈꯣꯏ ꯀꯅꯥꯗꯁꯨ ꯈꯪꯍꯜꯂꯝꯗꯦ꯫ ꯑꯩꯅ ꯅꯤꯉꯣꯜ ꯁꯔꯨꯛ ꯄꯤꯐꯝ ꯊꯣꯛꯇꯦ ꯍꯥꯏꯔꯨꯕꯗꯒꯤ ꯂꯧꯐꯝ ꯑꯗꯨ ꯁꯤꯟꯊꯥꯉꯝꯕꯤꯒꯤ ꯃꯤꯡꯗ ꯑꯣꯟꯁꯤꯟꯈ꯭ꯔꯦ ꯍꯥꯏꯅꯦ꯫ ꯆꯦ ꯆꯥꯡ ꯑꯁꯤ ꯂꯣꯏꯁꯤꯅꯤ ꯍꯥꯏꯗꯅ ꯆꯠꯈꯤ ꯍꯥꯏ꯫ ꯂꯥꯎ, ꯆꯠꯂꯁꯤ꯫ ꯃꯈꯣꯏ ꯀꯗꯥꯏ ꯌꯧꯔꯝꯂꯒꯅꯤ? ꯊꯨꯅ ꯈꯣꯡꯒꯨꯜ ꯂꯤꯔꯨꯁꯤ꯫" ꯑꯁꯨꯝꯅ ꯈꯦꯂꯦꯝꯕ ꯑꯃꯗꯤ ꯁꯅꯥꯇꯣꯝꯕ ꯃꯄꯥ ꯃꯃꯥꯅ ꯆꯠꯂꯝꯒꯗꯕ ꯃꯐꯝ ꯑꯗꯨ ꯇꯝꯅ ꯂꯥꯛꯑꯝꯃꯤ꯫ ꯄꯥꯝꯍꯩꯕꯁꯨ ꯃꯌꯥꯝꯕ ꯑꯅꯤꯒꯤ ꯃꯇꯨꯡ ꯂꯥꯞꯇꯛꯅ ꯏꯟꯅꯔꯝꯃꯤ꯫ ꯀꯔꯤꯕꯨ ꯊꯣꯛꯀꯗꯕꯅꯣ ꯍꯥꯏꯗꯅ ꯃꯇꯨꯡꯗ ꯃꯅꯥꯎ ꯑꯇꯣꯟꯕꯁꯤꯅ ꯂꯨꯝꯗꯨꯅ ꯏꯟꯅꯔꯛꯏ ꯍꯥꯏꯕꯗꯤ ꯃꯌꯥꯝꯕ ꯑꯅꯤ ꯑꯁꯤꯅ ꯈꯪꯖꯔꯝꯗꯦ꯫ ꯑꯁꯥꯎꯕꯗꯨꯅ ꯍꯦꯟꯈꯤꯕꯅ ꯈꯦꯂꯦꯝꯕ, ꯁꯅꯥꯇꯣꯝꯕ ꯂꯝꯕꯤ ꯂꯝꯍꯥꯡ ꯅꯥꯛ ꯌꯦꯠ ꯑꯗꯨ ꯌꯦꯡ ꯌꯦꯡꯗꯅ ꯂꯥꯛꯄꯗ ꯂꯥꯞꯇꯛꯅ ꯃꯤꯑꯣꯏ ꯑꯅꯤ ꯇꯥꯝꯅ ꯆꯠꯂꯤꯕꯗꯨ ꯎꯔꯝꯃꯤ꯫ ꯃꯈꯨꯠꯇ ꯈꯥꯎ ꯑꯃ ꯌꯥꯜꯂꯒ꯫ ꯁꯅꯥꯇꯣꯝꯕꯅ, "ꯇꯥꯃꯣꯆꯧ, ꯑꯥꯗ ꯂꯥꯞꯅ ꯆꯠꯂꯤꯕꯁꯤ ꯅꯠꯇꯕ꯭ꯔꯅꯦ? ꯑꯃꯨꯛꯇ ꯌꯦꯡꯉꯨ꯫" ꯈꯦꯂꯦꯝꯕꯅ, "ꯑꯣꯏꯒꯅꯤ꯫ ꯈꯔ ꯌꯥꯡꯁꯤꯜꯂꯨ, ꯈꯣꯡꯂꯩꯗꯣ ꯈꯔ ꯊꯨꯖꯤꯜꯂꯨ꯫" ꯉꯁꯤꯗꯤ ꯑꯇꯥꯕꯤ ꯋꯥ ꯑꯃ ꯍꯦꯛꯇ ꯉꯥꯡꯅꯔꯗꯕꯅꯤ꯫ ꯀꯔꯤꯒꯨꯝꯕ ꯑꯩꯈꯣꯏꯅ ꯍꯥꯏꯔꯤꯕꯁꯤ ꯌꯥꯗ꯭ꯔꯕꯗꯤ ꯂꯃꯥꯡ ꯑꯁꯤꯗ ꯑꯅꯤꯃꯛ ꯍꯥꯠꯇꯣꯛꯀꯗꯕꯅꯤ, ꯏꯃꯥ ꯑꯣꯏꯒꯦꯔꯥ ꯏꯄꯥ ꯑꯣꯏꯒꯦꯔꯥ꯫" ꯁꯅꯥꯇꯣꯝꯕꯅ, "ꯇꯥꯃꯣꯆꯧ, ꯋꯥꯒꯤ ꯋꯥ ꯆꯨꯝꯅ ꯉꯥꯡꯅꯁꯤꯀꯣ, ꯍꯥꯠꯄ ꯇꯨꯞꯄꯗꯤ ꯑꯩꯗꯤ ꯉꯝꯖꯔꯣꯏ꯫" ꯈꯦꯂꯦꯝꯕꯅ, "ꯍꯦꯔꯥ, ꯑꯗꯨꯛ ꯅꯔꯤꯜ ꯌꯥꯎꯗꯕ ꯂꯃꯥꯡꯁꯤꯗ ꯀꯅꯥ ꯂꯥꯛꯇꯅ ꯑꯩꯅ ꯇꯧ ꯍꯥꯏꯕꯗꯨꯗ ꯇꯧ, ꯊꯣꯛꯂꯛꯄ ꯈꯨꯗꯤꯡ ꯑꯩꯅ ꯃꯥꯌꯣꯛꯅꯒꯅꯤ, ꯀꯔꯤꯁꯨ ꯈꯟꯒꯅꯨꯅꯦ꯫" ꯑꯁꯨꯝꯅ ꯋꯥꯔꯤ ꯁꯥ ꯁꯥꯗꯅ ꯇꯥꯟꯅꯔꯛꯄꯅ ꯁꯅꯥꯇꯣꯝꯕ ꯈꯦꯂꯦꯝꯕ ꯑꯗꯣ ꯃꯄꯥꯕꯨꯡꯒꯤ ꯃꯅꯥꯛ ꯌꯧꯁꯤꯜꯂꯛꯂꯤ꯫ ꯑꯗꯨꯒ ꯈꯦꯂꯦꯝꯕꯅ, "ꯄꯥꯕꯨꯡ, ꯄꯥꯕꯨꯡ, ꯀꯗꯥꯏꯗꯅꯣ ꯆꯠꯄꯤꯔꯤꯕꯗꯣ? ꯅꯆꯥ ꯑꯩꯈꯣꯏꯅ ꯇꯨꯡ ꯏꯟꯅꯖꯔꯛꯂꯤꯅꯤ꯫ ꯄꯥꯕꯨꯡꯒ ꯏꯃꯥꯇꯣꯟꯒꯅ ꯁꯥꯟꯅꯔꯤꯕ ꯀꯨꯝꯍꯩ ꯑꯗꯣ ꯈꯪꯕꯅ ꯏꯟꯅꯔꯛꯂꯤꯕꯅꯤ, ꯈꯣꯡꯒꯨꯜ ꯂꯤꯔꯛꯂꯤꯕꯅꯤ꯫ ꯃꯤꯀꯨꯞ ꯈꯔꯗ ꯉꯥꯏꯕꯤꯕ ꯌꯥꯒꯗ꯭ꯔꯥ?" ꯄꯥꯝꯍꯩꯕꯁꯨ ꯃꯌꯥꯝꯕ ꯑꯍꯜꯅ ꯎꯁꯤꯠ ꯊꯑꯣꯏꯗꯅ ꯉꯥꯡꯂꯤꯕꯗꯨ ꯇꯥꯕꯗ ꯀꯌꯥꯗꯤ ꯄꯦꯟꯖꯔꯝꯗꯦ꯫ ꯅꯤꯁꯥ ꯁꯤꯖꯤꯟꯅꯕ ꯃꯌꯥꯝꯕ ꯑꯣꯏꯕꯅ ꯐꯠꯇ ꯅꯨꯡꯗ ꯂꯃꯥꯡ ꯑꯁꯤꯗ ꯊꯣꯛꯂꯕꯗꯤ ꯃꯣꯡꯁꯣꯡ ꯑꯃꯗ ꯐꯤꯕꯝ ꯁꯦꯝꯗꯨꯅ ꯂꯩꯈ꯭ꯔꯦ ꯄꯥꯝꯍꯩꯕꯗꯣ꯫ ꯖꯤꯂꯥ ꯁꯥ ꯃꯆꯥꯅ ꯇꯥꯟꯅꯗꯨꯅ ꯀꯧꯔꯛꯂꯤꯕꯁꯤ ꯀꯔꯤꯅꯣ ꯍꯥꯏꯗꯅ ꯂꯦꯞꯇꯅ ꯉꯥꯏꯖꯩ꯫ ꯃꯆꯥꯅꯤꯄꯥ ꯑꯅꯤ ꯑꯗꯨꯁꯨ ꯃꯃꯥ ꯃꯄꯥ ꯑꯗꯨꯕꯨ ꯃꯥꯡ ꯇꯣꯡ ꯊꯠꯇꯅ ꯊꯝꯃꯤ꯫ ꯑꯗꯨꯒ ꯈꯦꯂꯦꯝꯕꯅ, "ꯏꯃꯥꯇꯣꯟ, ꯀꯥꯏꯗ ꯆꯠꯂꯤꯕꯅꯣ? ꯅꯈꯨꯠꯇ ꯄꯥꯏꯔꯤꯕ ꯈꯥꯎ ꯑꯗꯨꯅ ꯀꯔꯤꯅꯣ? ꯑꯩꯉꯣꯟꯗ ꯄꯤꯔꯛꯎ꯫" ꯃꯄꯥꯕꯨꯡꯅ, "ꯀꯔꯤꯅꯣ ꯏꯆꯥ ꯁꯥ? ꯅꯣꯏꯅ ꯅꯃꯥ ꯅꯄꯥ ꯑꯩꯈꯣꯏꯗ ꯆꯠꯂꯤꯕ ꯁꯥꯖꯠ ꯑꯁꯤ ꯑꯩꯈꯣꯏꯁꯦ ꯑꯍꯜ ꯑꯣꯏꯔꯦ ꯍꯥꯏꯗꯅ ꯎꯁꯤꯠꯇ꯭ꯔꯤꯕ꯭ꯔꯥ? ꯅꯃꯥꯇꯣꯟ ꯑꯁꯤꯅ ꯅꯈꯣꯏꯒꯤ ꯑꯃꯗꯤ ꯈꯨꯜ ꯑꯁꯤꯗ ꯀꯔꯤ ꯐꯠꯇꯕ ꯇꯧꯈꯤꯕꯒꯤ ꯅꯃꯥ ꯑꯁꯤꯅꯅꯤ ꯅꯈꯣꯏ ꯑꯅꯤꯕꯨ ꯃꯈꯨꯠ ꯄꯥꯏꯗꯅ ꯇꯝꯕꯤꯔꯛꯂꯤꯕꯁꯤ꯫ ꯏ ꯃꯇꯨꯝꯗꯒꯤ ꯆꯥꯎꯅꯕ ꯌꯣꯛꯂꯛꯂꯤꯕꯅꯤ꯫ ꯑꯗꯨꯒꯤꯁꯨ ꯃꯊꯛꯇ ꯃꯥꯅ ꯍꯦꯛ ꯄꯣꯛꯆꯕ ꯃꯆꯥꯁꯤꯡꯗꯒꯤ ꯅꯈꯣꯏꯕꯨꯅ ꯍꯦꯟꯅ ꯂꯨꯅ ꯈꯜꯂꯤꯕꯅꯤ꯫ ꯀꯔꯤꯒꯤꯅꯣ ꯌꯨꯝꯗꯁꯨ ꯅꯠꯇꯅ ꯂꯃꯥꯡ ꯑꯁꯤꯗ ꯂꯥꯛꯇꯨꯅ ꯗꯝꯀꯥ ꯇꯧꯔꯤꯕꯁꯤ? ꯅꯈꯣꯏ ꯅꯃꯥ ꯅꯄꯥ ꯑꯩꯈꯣꯏꯕꯨ ꯍꯥꯠꯀꯦ ꯍꯥꯏꯔꯤꯕ꯭ꯔꯥ?" ꯈꯦꯂꯦꯝꯕꯅ ꯃꯄꯥꯅ ꯃꯃꯥꯕꯨ ꯄꯟꯗꯨꯅ ꯑꯐꯕꯅꯤ ꯍꯥꯏꯗꯨꯅ ꯈꯪꯍꯜꯂꯛꯄ ꯃꯇꯝ ꯑꯁꯤꯗ, "ꯀꯔꯤ ꯍꯥꯏꯕ? ꯃꯥꯅ ꯑꯐꯕ ꯅꯨꯄꯤ ꯑꯣꯏꯔꯒꯕꯨ ꯁꯤꯟꯊꯥꯉꯝꯕꯤꯒꯤ ꯃꯤꯡꯗ ꯀꯔꯤꯒꯤ ꯏꯪꯈꯣꯜ ꯄꯇꯥ ꯑꯣꯜꯂꯤꯕꯅꯣ? ꯂꯧꯇꯨꯅꯕꯁꯤꯗ ꯄꯥꯕꯨꯡ ꯅꯪꯁꯨ ꯌꯥꯎꯔꯤꯕꯅꯤ" ꯍꯥꯏꯗꯨꯅ ꯀꯔꯤꯁꯨ ꯈꯟꯊꯕ ꯇꯧꯗ ꯍꯦꯛ ꯑꯄꯣꯛꯄ ꯃꯄꯥ ꯑꯗꯨꯕꯨ ꯃꯈꯨꯠ ꯄꯦꯠꯅ ꯐꯨꯊꯕ ꯍꯧꯔꯛꯂꯝꯃꯤ꯫ ꯃꯃꯥ ꯇꯝꯐꯥꯁꯅꯥꯁꯨ, "ꯏꯕꯨꯡꯉꯣ, ꯏꯕꯨꯡꯉꯣ, ꯑꯗꯨ ꯇꯧꯒꯅꯨ, ꯑꯗꯨ ꯇꯧꯒꯅꯨ, ꯅꯄꯥꯕꯨꯡꯗ ꯈꯨꯠ ꯊꯥꯒꯅꯨ, ꯃꯗꯨ ꯇꯧꯍꯩꯗꯦꯅꯦꯍꯦ" ꯍꯥꯏꯗꯨꯅ ꯐꯥꯖꯔꯝꯃꯤ꯫ ꯑꯗꯨꯕꯨ ꯈꯥꯝꯂꯤꯕ ꯃꯃꯥ ꯑꯗꯨꯕꯨ ꯌꯥꯝꯅ ꯈꯨꯠꯐꯝ ꯀꯟꯅ ꯊꯥꯖꯤꯜꯂꯝꯃꯤ꯫ ꯃꯃꯥ ꯑꯗꯨ ꯁꯣꯔꯣꯛꯀꯤ ꯅꯨꯡꯂꯛ ꯑꯗꯨꯗ ꯌꯥꯏꯁꯤꯟꯗꯨꯅ ꯁꯣꯛꯇꯨꯅ ꯇꯥꯏ꯫ ꯑꯗꯨꯕꯨ ꯁꯣꯛꯂꯕꯁꯨ ꯑꯃꯨꯛ ꯍꯧꯒꯠꯇꯨꯅ ꯈꯥꯝꯕꯗꯨꯗꯤ ꯂꯦꯞꯂꯝꯗꯦ꯫ ꯑꯁꯨꯝꯅ ꯃꯃꯥꯅ ꯃꯐꯝ ꯑꯁꯤꯗ ꯇꯣꯏꯅ ꯈꯥꯝꯂꯕꯗ ꯑꯌꯦꯠꯄ ꯑꯣꯏꯔꯦ ꯍꯥꯏꯗꯨꯅ ꯌꯦꯞꯂꯛꯂꯤꯕ ꯊꯥꯡ ꯑꯗꯨ ꯁꯠꯇꯣꯛꯇꯨꯅ ꯎꯠꯂꯒ ꯀꯤꯍꯜꯂꯝꯃꯤ꯫ ꯃꯃꯥ ꯑꯗꯨꯁꯨ ꯀꯔꯤꯁꯨ ꯎꯄꯥꯏ ꯂꯩꯈꯤꯗꯦ, ꯀꯞꯆꯕ ꯅꯠꯇꯅ꯫ ꯈꯦꯂꯦꯝꯕ ꯑꯃꯁꯨꯡ ꯁꯅꯥꯇꯣꯝꯕꯅ ꯃꯄꯥ ꯑꯗꯨꯕꯨ ꯐꯨꯕ ꯂꯦꯞꯂꯝꯗꯦ꯫ ꯐꯠꯇꯕꯗꯒꯤ ꯐꯠꯇꯕ ꯃꯃꯥꯅꯤ ꯃꯄꯥꯅꯤ ꯍꯥꯏꯗꯨꯅ ꯂꯝ ꯈꯔ ꯑꯗꯨꯒꯤꯗꯃꯛꯇ ꯈꯦꯂꯦꯝꯕꯅ, "ꯁꯅꯥꯇꯣꯝꯕ, ꯕꯦꯒꯇꯒꯤ ꯆꯦ ꯆꯥꯡꯁꯤꯡ ꯑꯗꯨ ꯄꯨꯔꯛꯎ꯫ ꯑꯥꯗ ꯂꯩꯔꯤ, ꯈꯔ ꯊꯨꯔꯣ꯫" ꯁꯅꯥꯇꯣꯝꯕꯅ, "ꯍꯣꯏ ꯇꯥꯃꯣꯆꯧ, ꯑꯩ ꯄꯨꯔꯛꯀꯦ꯫" ꯈꯦꯂꯦꯝꯕꯅ, "ꯁꯦ ꯁꯅꯥꯇꯣꯝꯕ, ꯊꯥꯡ ꯑꯁꯤ ꯄꯥꯏꯌꯨ, ꯑꯗꯨꯒ ꯉꯛꯁꯝ ꯑꯁꯤꯗ ꯅꯝꯃꯨ꯫ ꯑꯩ ꯆꯦ ꯆꯥꯡ ꯈꯔ ꯊꯤꯒꯦ꯫" ꯁꯅꯥꯇꯣꯝꯕꯅ, "ꯌꯥꯅꯤ ꯇꯥꯃꯣꯆꯧ, ꯊꯥꯡ ꯑꯁꯤ ꯄꯥꯏꯗ꯭ꯔꯕꯁꯨ ꯑꯁꯨꯛ ꯁꯣꯛꯂꯕꯁꯤꯗ ꯊꯥꯡ ꯑꯁꯤꯅ ꯀꯔꯤꯕꯨ ꯇꯧꯔꯒꯅꯤ?" ꯈꯦꯂꯦꯝꯕꯅ, "ꯑꯗꯨ ꯑꯣꯏꯔꯒꯅ ꯅꯨꯄꯤ ꯑꯁꯤꯗ ꯅꯝꯃꯨ, ꯍꯦꯛ ꯂꯥꯎꯕꯗ ꯃꯉꯛꯁꯝ ꯑꯁꯤ ꯊꯨꯝꯅ ꯂꯦꯟꯒꯗꯕꯅꯤ꯫" ꯑꯁꯨꯝꯅ ꯋꯥꯐꯝ ꯀꯌꯥ ꯍꯥꯏꯅꯔꯕ ꯃꯇꯨꯡ ꯈꯦꯂꯦꯝꯕꯅ ꯆꯦ ꯑꯃ ꯄꯨꯊꯣꯔꯛꯏ꯫ ꯑꯗꯨꯒ ꯃꯄꯥꯒꯤ ꯃꯐꯝꯗ "ꯑꯁꯤꯗ ꯁꯣꯏ ꯇꯧ" ꯍꯥꯏꯗꯨꯅ ꯀꯣꯂꯣꯝ ꯑꯃ ꯄꯤꯁꯤꯟꯈ꯭ꯔꯦ꯫ ꯃꯄꯥ ꯑꯗꯨꯁꯨ ꯃꯔꯝ ꯆꯥꯗ꯭ꯔꯕꯗꯤ ꯁꯣꯏ ꯇꯧꯕ ꯉꯝꯂꯣꯏ ꯍꯥꯏꯗꯨꯅ ꯑꯗꯨꯃꯛ ꯅꯤꯡꯉꯥꯏ ꯁꯪꯗꯥꯅꯔꯛꯏ꯫ ꯃꯃꯥ ꯑꯗꯨꯅꯗꯤ ꯃꯆꯥ ꯑꯅꯤꯒꯤ ꯇꯝꯊꯤꯔꯕ ꯃꯇꯧ ꯑꯁꯤꯗ "ꯃꯈꯣꯏ ꯄꯥꯕꯨꯡ, ꯄꯤꯊꯣꯛꯈ꯭ꯔꯣ, ꯄꯤꯊꯣꯛꯈ꯭ꯔꯣ" ꯍꯥꯏꯗꯨꯅ ꯂꯥꯎꯔꯛꯏ꯫ ꯑꯁꯨꯝꯅ ꯇꯧꯅꯔꯤꯕ ꯉꯁꯥꯏꯗꯒꯤ ꯀꯔꯝꯅ ꯆꯪꯁꯤꯟꯁꯤꯒꯦ ꯍꯥꯏꯗꯨꯅ ꯇꯥꯟꯖꯥ ꯌꯦꯡꯂꯤꯕ ꯄꯥꯝꯍꯩꯕꯗꯣ ꯈꯥꯡꯕ ꯉꯝꯂꯛꯇ꯭ꯔꯗꯨꯅ ꯃꯌꯥꯝ ꯃꯥꯡ ꯑꯗꯨꯗ ꯊꯣꯛꯂꯛꯏ꯫ ꯑꯗꯨꯒ ꯄꯥꯝꯍꯩꯕꯅ, "ꯍꯦ ꯃꯤꯐꯠꯇ ꯁꯥ, ꯂꯝꯂꯛꯀꯤ ꯁꯥ ꯐꯥꯎꯕ ꯅꯈꯣꯏꯅ ꯆꯠꯂꯤꯕ ꯁꯥꯖꯠ ꯂꯤꯆꯠ ꯑꯗꯨ ꯆꯠꯇꯦ꯫ ꯅꯃꯥ ꯅꯄꯥꯗ ꯐꯥꯎꯕ ꯑꯗꯨꯒꯨꯝꯂꯕ ꯂꯤꯆꯠ ꯆꯠꯄ ꯉꯝꯕ ꯅꯈꯣꯏꯗꯤ ꯑꯩꯅ ꯂꯦꯝꯅ ꯈꯛ ꯊꯥꯔꯣꯏꯗꯕꯅꯤ꯫ ꯂꯥꯛꯎ, ꯑꯩꯒ ꯂꯝꯕꯥ ꯇꯧꯁꯤ꯫" ꯁꯅꯥꯇꯣꯝꯕꯅ, "ꯇꯥꯃꯣꯆꯧ, ꯑꯁ, ꯌꯥꯔꯔꯣꯏꯅꯦ ꯇꯧꯔꯤꯕꯁꯦ꯫ ꯂꯣꯏꯅ ꯈꯪꯅꯕ ꯇꯥꯔꯦ꯫ ꯀꯗꯥꯏꯗꯒꯤ ꯂꯥꯛꯂꯤꯕꯅꯣ ꯁꯤꯗꯤ?" ꯈꯦꯂꯦꯝꯕꯅ, "ꯑꯗꯨꯗꯤ ꯁꯥꯈꯤ ꯂꯩꯇꯅꯕ ꯃꯥ ꯍꯥꯟꯅ ꯂꯣꯏꯁꯤꯟꯕ ꯇꯥꯔꯦꯗꯅ꯫ ꯀꯗꯥꯏ, ꯊꯥꯡ ꯑꯗꯨ ꯄꯤꯔꯛꯎ꯫" ꯄꯥꯝꯍꯩꯕꯗꯨꯁꯨ ꯆꯦꯟꯁꯤꯜꯂꯛꯇꯨꯅ ꯃꯌꯥꯝꯕ ꯑꯅꯤꯒ ꯂꯝꯕꯥ ꯇꯧꯅꯗꯨꯅ ꯑꯀꯟꯕ ꯃꯑꯣꯡꯗ ꯐꯨꯅꯔꯛꯂꯝꯃꯤ꯫ ꯁꯅꯥꯇꯣꯝꯕ, ꯄꯥꯝꯍꯩꯕ ꯃꯐꯝ ꯑꯗꯨꯗ ꯅꯝꯅꯗꯨꯅ ꯂꯩꯔꯤ꯫ ꯂꯃꯥꯡ ꯑꯗꯨꯁꯨ ꯀꯅꯥꯁꯨ ꯂꯥꯛꯂꯝꯗꯦ꯫ ꯅꯨꯃꯤꯠ ꯑꯗꯨꯁꯨ ꯃꯄꯥ ꯖꯤꯂꯥ ꯁꯥ ꯑꯗꯨꯗꯤ ꯁꯣꯛꯄꯒꯤ ꯆꯩꯅꯥꯅ ꯑꯗꯨꯃꯛ ꯂꯩꯃꯥꯏ ꯑꯁꯤꯗ ꯇꯥꯗꯨꯅ ꯑꯗꯨꯝ ꯂꯩꯔꯤ꯫ ꯃꯔꯛ ꯑꯁꯤꯗ ꯄꯥꯡꯒꯜ ꯁꯣꯟꯕꯤ ꯃꯃꯥ ꯑꯗꯨꯅꯗꯤ ꯀꯔꯤꯕꯨ ꯇꯧꯔꯨꯒꯅꯤ? ꯑꯗꯨꯕꯨ "ꯀꯅꯥ ꯀꯅꯥ ꯂꯩꯒꯦ? ꯑꯩꯈꯣꯏꯕꯨ ꯑꯃꯨꯛꯇ ꯀꯟꯕꯤꯌꯣ" ꯍꯥꯏꯗꯨꯅ ꯂꯥꯎꯕꯗꯤ ꯂꯦꯞꯂꯝꯗꯦ꯫ ꯂꯃꯥꯡ ꯑꯣꯏꯕꯅ ꯂꯥꯎꯔꯤꯕꯗꯨꯒꯤ ꯀꯥꯟꯅꯕ ꯂꯩꯈꯤꯗ꯭ꯔꯤ꯫ ꯑꯁꯣꯝꯗꯅ ꯈꯠꯅꯔꯤꯕꯗꯨ ꯑꯅꯤꯒ ꯑꯃꯒ ꯑꯣꯏꯕꯅ ꯃꯌꯥꯝꯕ ꯑꯅꯤꯅ ꯀꯣꯟꯅꯊꯪꯗ ꯂꯥꯛꯁꯤꯜꯂꯛꯈꯤ꯫ ꯄꯥꯝꯍꯩꯕꯗꯨꯁꯨ ꯇꯝꯊꯤꯅ ꯁꯣꯛꯂꯤ꯫ ꯂꯦꯞꯄ ꯐꯥꯎꯕ ꯉꯝꯗ꯭ꯔꯤ꯫ ꯃꯁꯥꯗꯨ ꯐꯗ꯭ꯔꯛ ꯐꯗ꯭ꯔꯛ ꯇꯥꯔꯤ꯫ ꯃꯌꯥꯝꯕ ꯑꯍꯜ ꯈꯦꯂꯦꯝꯕꯅ ꯂꯣꯏꯁꯤꯟꯈ꯭ꯔꯁꯤ ꯍꯥꯏꯗꯨꯅ ꯃꯅꯥꯎ ꯌꯥꯏꯃꯗ ꯏꯪꯒꯤꯠ ꯄꯤꯔꯛꯏ꯫ ꯁꯅꯥꯇꯣꯝꯕꯁꯨ ꯄꯤꯔꯛꯂꯤꯕ ꯏꯪꯒꯤꯠ ꯑꯗꯨ ꯈꯪꯕꯅ ꯄꯥꯝꯍꯩꯕꯕꯨ ꯁꯥꯎꯗꯨꯅ ꯂꯦꯞꯍꯜꯂꯤ꯫ ꯑꯁꯨꯝꯅ ꯂꯦꯞꯍꯜꯂꯒ ꯈꯦꯂꯦꯝꯕ ꯃꯈꯨꯠꯇ ꯄꯥꯏꯔꯤꯕ ꯊꯥꯡ ꯑꯗꯨ ꯊꯥꯡꯈꯨꯝꯗꯒꯤ ꯁꯠꯇꯣꯛꯂꯒ ꯊꯥꯡ ꯑꯗꯨꯅ ꯊꯤꯜꯂꯒꯦ ꯍꯥꯏꯗꯨꯅ ꯆꯦꯟꯁꯤꯜꯂꯛꯂꯝꯃꯤ꯫ ꯑꯗꯨꯕꯨ ꯃꯄꯥ ꯖꯤꯂꯥꯁꯅ ꯇꯧꯔꯤꯕꯗꯨ ꯎꯔꯗꯨꯅ ꯈꯦꯂꯦꯝꯕꯅ ꯄꯥꯝꯍꯩꯕ ꯇꯝꯅ ꯊꯤꯜꯂꯛꯂꯤꯕ ꯊꯥꯡ ꯑꯗꯨꯒꯤ ꯃꯄꯥ ꯑꯁꯤꯗ ꯆꯦꯟꯁꯤꯜꯂꯛꯇꯨꯅ ꯃꯁꯥꯃꯛꯇ ꯑꯣꯏꯅ ꯊꯥꯡ ꯑꯗꯨꯅ ꯊꯤꯡꯖꯤꯟꯍꯟꯈ꯭ꯔꯦ꯫ ꯑꯗꯨꯕꯨ ꯈꯦꯂꯦꯝꯕ ꯃꯍꯥꯛꯅ ꯃꯄꯥ ꯑꯗꯨ ꯑꯣꯏꯅ ꯊꯥꯡꯅ ꯊꯤꯟꯈ꯭ꯔꯦ ꯍꯥꯏꯕꯗꯨ ꯈꯪꯂꯕꯁꯨ, ꯃꯄꯥꯒꯤ ꯃꯁꯥ ꯑꯗꯨꯗ ꯃꯁꯤꯡ ꯈꯪꯗꯅ ꯀꯌꯥꯔꯛ ꯍꯟꯅ ꯍꯟꯅ ꯊꯤꯟꯗꯨꯅ ꯃꯄꯥꯃꯛꯀꯤ ꯄꯨꯟꯁꯤ ꯑꯗꯨ ꯂꯣꯏꯁꯤꯟꯈꯤ꯫ ꯏꯪꯈꯣꯜ ꯃꯆꯦꯠ ꯑꯗꯨꯒꯤꯗꯃꯛ, ꯑꯗꯨꯒ ꯃꯐꯝ ꯑꯁꯤ ꯊꯥꯗꯣꯛꯂꯝ ꯊꯨꯅ ꯌꯥꯡꯅ ꯆꯠꯈꯤꯔꯝꯃꯤ꯫ ꯑꯁꯨꯝꯅ ꯂꯩꯀꯣꯜ ꯑꯁꯤꯗ ꯋꯥꯔꯤ ꯇꯥꯔꯤꯕ ꯊꯦꯅꯩ ꯑꯃꯗꯤ ꯈꯨꯂꯥꯛꯄꯅ ꯊꯧꯗꯣꯛ ꯑꯗꯨꯒꯤ ꯋꯥ ꯑꯃꯈꯛ ꯍꯪꯂꯛꯂꯝꯃꯤ꯫ ꯀꯔꯤ ꯊꯣꯛꯈ꯭ꯔꯦ ꯍꯥꯏꯗꯅ ꯄꯥꯝꯍꯩꯕ, ꯃꯌꯥꯝꯅ ꯇꯦꯜꯍꯩꯕ ꯍꯥꯏꯗꯅ ꯈꯪꯅꯔꯤꯕ ꯃꯥꯒꯤ ꯍꯧꯈꯤꯕ ꯊꯧꯗꯣꯛ ꯀꯌꯥ ꯑꯁꯤ ꯉꯁꯤꯗ ꯅꯤꯡꯁꯤꯡꯂꯛꯄꯁꯤꯗ ꯃꯊꯃꯣꯏ ꯑꯗꯨ ꯌꯥꯝꯅ ꯋꯥꯔꯧꯅ ꯄꯥꯝꯕꯩ ꯂꯩꯇ꯭ꯔꯕ ꯋꯥꯈꯜ ꯑꯗꯨꯅ ꯊꯃꯣꯏ ꯑꯗꯨꯕꯨ ꯐꯥꯖꯤꯟꯖ ꯆꯦꯟꯊꯔꯛꯂꯤꯕ ꯄꯤꯔꯥꯡ ꯑꯗꯨꯕꯨ ꯈꯣꯝꯖꯤꯟꯖꯗꯨꯅ ꯑꯃꯨꯛ ꯃꯈꯥ ꯇꯥꯔꯛꯏ꯫ ꯄꯥꯝꯍꯩꯕꯅ, "ꯏꯄꯥ, ꯃꯕꯨꯛ ꯐꯠꯇ꯭ꯔꯕ ꯃꯁꯥꯒꯤ ꯑꯣꯏꯖꯕ ꯈꯔꯒꯤꯗꯃꯛ ꯑꯩꯒꯤ ꯄꯨꯟꯁꯤ ꯇꯦꯝꯆꯤꯡꯅꯔꯛꯄꯗ ꯃꯔꯥꯜ ꯂꯩꯇ꯭ꯔꯕ ꯑꯩꯒꯤ ꯏꯄꯥꯕꯨꯡ ꯑꯗꯨ ꯄꯨꯟꯁꯤ ꯑꯗꯨ ꯑꯗꯨꯃꯛ ꯂꯣꯏꯈꯤ꯫ ꯑꯗꯨꯁꯨ ꯀꯌꯥꯗ ꯇꯝꯊꯤꯔꯤꯕꯅꯣ, ꯀꯌꯥꯗ ꯃꯤꯅꯨꯡꯁꯤ ꯂꯩꯇ꯭ꯔꯤꯕꯅꯣ꯫ ꯍꯦꯛ ꯑꯄꯣꯛꯄ ꯃꯄꯥ ꯑꯗꯨꯕꯨ ꯊꯥꯡꯅ ꯃꯁꯤꯡ ꯈꯪꯗꯅ ꯊꯤꯟꯗꯨꯅ ꯍꯥꯠꯈꯤꯕ꯫ ꯑꯩꯒꯤꯁꯨ ꯑꯁꯣꯛꯄ ꯀꯌꯥ ꯑꯗꯨꯒꯤ ꯃꯊꯛꯇ ꯃꯐꯝ ꯃꯔꯥꯡ ꯈꯪꯗꯅ ꯑꯩꯕꯨꯁꯨ ꯍꯥꯠꯂꯒꯦ ꯍꯥꯏꯗꯨꯅ ꯀꯣꯛꯁꯤꯗ ꯃꯅꯥꯛꯇ ꯇꯥꯔꯝꯕ ꯆꯩꯅꯨꯡ ꯀꯌꯥ ꯑꯃꯅ ꯊꯥꯖꯤꯜꯂꯛꯈꯤꯕꯅꯤ꯫ ꯑꯗꯨꯒ ꯑꯩꯕꯨ ꯁꯤꯔꯦ ꯍꯥꯏꯗꯨꯅ ꯍꯨꯟꯗꯣꯛꯂꯝꯂꯤꯕꯅꯤ꯫ ꯑꯗꯨꯕꯨ ꯂꯥꯏꯕꯛ ꯐꯕꯗꯤ ꯑꯩꯒꯤ ꯊꯋꯥꯏ ꯑꯁꯤ ꯃꯥꯡꯈꯤꯗꯦ꯫ ꯑꯩꯅ ꯋꯥꯈꯜ ꯇꯥꯔꯛꯄꯗ ꯏꯃꯥ ꯏꯆꯤꯜ ꯏꯅꯥꯎ ꯑꯗꯨꯒ ꯑꯩꯒꯤ ꯅꯨꯡꯁꯤꯔꯕꯤ ꯏꯆꯜ ꯁꯤꯟꯊꯥꯉꯝꯕꯤꯗꯣ ꯀꯗꯥꯏꯗ ꯀꯔꯣꯝꯗ ꯑꯩ ꯑꯃꯠꯇ ꯈꯪꯈꯤꯗꯦ꯫ ꯑꯩꯁꯨ ꯋꯥꯈꯜ ꯆꯣꯏꯔꯕ ꯑꯃꯒꯨꯝꯅ ꯂꯝꯕꯤ ꯁꯣꯔꯣꯛꯇ ꯁꯛꯅꯤ ꯐꯤꯅꯤ ꯇꯧꯗꯨꯅ ꯂꯩꯔꯛꯈꯤꯕꯅꯤ꯫ ꯑꯩꯅꯁꯨ ꯀꯅꯥꯒꯤ ꯈꯣꯡꯒꯨꯜ ꯂꯤꯈꯤꯗꯦ꯫ ꯃꯈꯣꯏꯅꯁꯨ ꯑꯩꯕꯨ ꯊꯤꯔꯛꯂꯤꯕ꯭ꯔꯥ ꯍꯥꯏꯕꯁꯨ ꯑꯩꯅ ꯈꯪꯈꯤꯗꯦ꯫ ꯑꯩꯒꯤ ꯈꯣꯡ ꯑꯁꯤꯅ ꯊꯥꯡꯕ ꯃꯐꯝ ꯑꯗꯨꯗ ꯑꯩꯒꯤ ꯂꯝꯕꯤ, ꯑꯩꯒꯤ ꯄꯨꯟꯁꯤ ꯑꯣꯏꯗꯨꯅ ꯂꯥꯛꯈꯤꯕꯅꯤ꯫